अहानबमक्तदा सलाई स्टोरी चैनल के महुत सिंचदुना कैरोलिना खाइदेमना इकोकनोना खुरुमचरी ngasi sumahausa gumna nungairaba phungawari ama miyamgidamakta puduna lakchari wari asibu ibirakpana athauba mitai hauzik wari asi haujaraklage mayam punna taminarasi amaiba thawangi lekai thongal amadani thongal aduda lekhomna saba laidibi taret maga lana sengau sana yomba potlam amaga apikpa yangkok macha amada la mathakta thamli Samatugi may macha masu musi may tapna chakli. Yangkok machado kinakalda. Amay bathawando katliba polam singa dugi mamang da pamlaga. May yawbugi oigadoribra. Laywatin wasi son bada ichang changu yadriba sibo. Matangi kurambadadi masidagi karihena mayaikan ba polam mu hapagi yenglagi. Atopaleka yamatani nongmani ipu puthiba arang pamchat ba ahalamani. Ipu na luhong kay hongba, ipal, chawong bachat lura kayum dahalak pagi lambida. Ipu di, laisang mapa kudingi, mana purak pa haylay, kabo, chuna chingba atum housing, kazik matang loy na katlami. Ipu puti bado, nung manumida nga ma, luhong bagi arang pam lura kahalak pagi lambida. Ngasidi, karating labrain halak libasibo. Lam na lap daw riyo nida. Kung sisu ngasidi, thang basi, karaway. Ish, ahalo silak pa narakarino. Isa sisu, kuina chat pangamlag tren. Tabak siya, sure singkat pa, wagum tawin eh. Lambi ginakalda, atik pa, wang ba mapay na tudo na lirib siya. Masida, ngakta pangki. Buti ba do, atik pa do, laibakat laga pamlaga, kawang haipet yeng laga. Ay bo. Sajibu lekay ge, laisang mapadabu hindorak labrana. Hindok lira, yaudribra. Mam na mambane, bina matadri da ibu mitya. Karay, aibu, uchan mapun kisi mahablaki batay. Madu, may chura kachatke. Ipu puthi badu, uchan do may chamlaga lakpa mukhauri. Ipu do sumlakpada, magokta pingaw yetpa, amay ba ma, tonggal da lay kurumba, puthi ba na lap na uy. Ipal thadok pa, uy kadawribra ni magisibo. Adu magisibu matamsi thingladranya. Somda amai bado phina saba musik mobalai dibi taret maga saram tilamgi laipot taret maga thadokli. Usi akang bakumba nga uchek hangoi lin gumba saram taret suba pot akang bakharaga amai bathawan gi mamangda yangkok apikba mada haplaga thamlaga amai bathawan do ningang phamlaga mamitu usillaga lairon tirol soli. Hush! Tinu lai mo akan ha, achot ha, kay na lay na, may na mit na una, itcho. Pumamagsing asi, ay ko na ngam na paan kadabani ko, swa. Karay, ay gipolando, mi ubayada ba tabak ni masi. Nung ay chabuk yoro tringay sida, yung datunam tajang horagi ay. Amay ba do, yangkok to tanamlaga, tunggala do da hatu changki. Ipu puthi badi, mana churamba ujal mayrado mutatlaga, amay ba tawa na kurumliba, laipot aduda duminayang laga, lapna lip lamba mali. Ipu puthi bado ujando may amuk churaga. Lai kurumlibra magisibo. Kari no na, mana katliba potlam singsibo. Ipu do, amay ba na katlamba potlam singa do di yang lamdana mayumlumda dumchatki. Ipu do kaudana, laisang karaso atum haw katlamdri nga city. Ipu puthi ba pakangni, adubo, maak na nupi macha maga, nupa macha magadi, machagum na yuk laga layminari. Angang anido mama sikraba machil manawni. Puthi bado yunggi thongdo illaga. Ihe, ay na thong silo laga tumo haisu tumnam dine siya. Isu tombi, napulak le ni noibo. Chakum dagi loy tang na. Pupu, lagi kabog thadok lambro. Ngasidi, wakalamba da laktana, lasang karachi tharamene. Pupu, maduay nungatida. Numay kudingi to ba tabakti, shoyda na ba tawdabani. Kay, ay thadok lugi pupu. Ngasi thangjani, ama mathingda chatpayadi shutomba. Pupu, lai mayam do pupu na machinjak thambiram dramnina, hole pupu tumbada mangak narani amu. Aduna lai singdo, hay lay kabog khara thungna na baloy na kalamgeba. Loy tangi macham na pi lai zana. Tacho, ay sila ke dudi, na tumachat pa yaro. Puthi badu matumta.
ꯑꯩꯒꯤ ꯏꯁꯨꯅꯤ ꯁꯤꯗꯤ ꯀꯃꯥꯏ ꯇꯧꯅꯤ ꯁꯤꯗꯤ ꯐꯔꯦ ꯐꯔꯦ ꯏꯁꯨ ꯇꯣꯝꯕ ꯏꯁꯨ ꯇꯣꯝꯕꯤ ꯂꯥꯎ ꯂꯥꯎ ꯁꯦ ꯅꯄꯨꯒ ꯄꯨꯟꯅ ꯍꯦꯛꯇ ꯆꯠꯂꯨꯔꯁꯤ ꯑꯗꯨꯗꯤ ꯅꯣꯡꯌꯥꯏ ꯆꯕꯨꯛ ꯑꯗꯨꯗ ꯄꯨꯊꯤꯕꯗꯨ ꯃꯁꯨ ꯑꯅꯤꯗꯨꯒ ꯎꯆꯥꯟ ꯃꯩꯔꯥꯗꯨ ꯉꯥꯟꯅ ꯃꯩ ꯊꯥꯔꯒ ꯆꯤꯊꯍꯧꯕ ꯂꯥꯏꯁꯪ ꯑꯍꯥꯟꯕꯗꯨ ꯐꯥꯎꯕ ꯂꯥꯛꯄꯒꯤ ꯂꯝꯕꯤꯗ ꯉꯁꯥꯏ ꯊꯋꯥꯅ ꯀꯠꯊꯣꯛꯂꯝꯕ ꯁꯥꯔꯣꯏ ꯑꯀꯪꯕ ꯇꯔꯦꯠꯇꯨ ꯂꯥ ꯃꯊꯛꯇ ꯏꯇꯦꯛ ꯇꯦꯛꯅ ꯂꯩꯔꯝꯕꯗꯨ ꯄꯨꯊꯤꯕꯅ ꯂꯝꯕꯤ ꯃꯄꯥꯜꯗꯒꯤ ꯎꯔꯕ ꯃꯥꯜꯂꯤ ꯄꯨꯊꯤꯕꯅ ꯏꯁꯨꯁꯥ ꯅꯣꯏ ꯑꯃꯨꯛꯇ ꯉꯥꯏꯈꯣ ꯂꯣꯏꯇꯥꯡꯒ ꯂꯥꯏꯖꯒꯗꯨ ꯂꯦꯞꯄꯒ ꯂꯣꯏꯇꯥꯡꯅ ꯀꯩꯗꯧꯔꯦ ꯄꯨꯄꯣ ꯄꯨꯊꯤꯕꯗꯨ ꯃꯇꯣꯝꯇ ꯊꯥꯗꯣꯛꯂꯤꯕ ꯄꯣꯠꯂꯝꯁꯤꯡ ꯑꯗꯨꯗ ꯃꯨꯟꯅ ꯌꯦꯡꯂꯒ ꯉꯁꯥꯏꯗꯤ ꯄꯣꯠꯂꯝꯁꯤꯡꯁꯤ ꯑꯀꯪꯕ ꯉꯥꯛꯇ ꯂꯩꯍꯧꯕꯗꯥꯏꯅꯦ 이슈사 라울라 자네나 버터시 부티바도 마수 아니도가 로이네나 치타오바 라이승 마차 마차싱아도 마탕 쿠름라가 할락바다 로이당도 ngasa이 타완나 라이 타독람바 폴람싱아도데 옌라가 마닝다 하이펫 라이타 호라가 코리누 시데 미나 우바다 기도보 타박 얌 따위 모이리까시 시디 콩박신 똑랑 해 깎신바 로이당도 타완나 타독람바 라이폿싱도 똑랑나 까우톡람라가 ꯑꯗꯨꯝ ꯃꯄꯨꯒꯤ ꯃꯇꯨꯡꯗ ꯇꯥꯅꯕ ꯍꯧꯕꯒ ꯂꯣꯏꯇꯥꯡꯒꯤ ꯇꯨꯡꯗꯒꯤ ꯄꯨꯊꯤꯕꯅ ꯍꯩ ꯂꯣꯏꯇꯥꯡ ꯀꯔꯣꯝꯗꯅꯣꯅꯦ ꯅꯪꯅ ꯆꯠꯀꯦ ꯇꯧꯔꯤꯕꯗꯨꯕꯣ ꯑꯩꯈꯣꯏ ꯅꯪꯒꯤ ꯇꯨꯡꯗ ꯂꯩꯅꯦ ꯄꯨꯄꯨ ꯑꯩꯈꯣꯏ ꯌꯨꯝꯗꯤ ꯁꯣꯝꯗ ꯅꯠꯇ꯭ꯔꯣ ꯑꯗꯨꯒ ꯄꯨꯄꯨꯒ ꯂꯥꯏꯖꯒꯗꯤ ꯑꯩꯒꯤ ꯃꯤꯃꯥꯡꯗ ꯍꯧꯖꯤꯛꯇ ꯆꯠꯍꯧꯗꯥꯏꯅꯦ ꯅꯠꯇꯦ ꯃꯥꯏꯀꯩꯗꯣ ꯑꯣꯟꯅꯔꯦ ꯂꯥꯎ ꯑꯩꯒꯤ ꯇꯨꯡ ꯏꯜꯂꯛꯎ ꯄꯨꯊꯤꯕꯒ ꯆꯠꯃꯤꯟꯅꯔꯤꯕ ꯂꯥꯏꯖꯗꯣ ꯋꯥ ꯁꯨꯡꯉꯥꯡ ꯉꯥꯡꯗꯦ ꯇꯨꯃꯤꯟꯅ ꯑꯗꯨꯝ ꯆꯠꯂꯤ ꯑꯗꯨꯒ ꯄꯨꯊꯤꯕꯗꯁꯨ ꯃꯇꯣꯝꯇ ꯑꯍꯜ ꯏꯋꯣꯏ ꯑꯣꯏꯅ ꯅꯣꯛꯐꯦꯠ ꯇꯧꯅ ꯂꯣꯏꯇꯥꯡꯒꯤ ꯌꯦꯠꯇ ꯆꯠꯂꯤ ꯂꯣꯏꯇꯥꯡꯅ ꯄꯨꯄꯨ 시디 ꯑꯩꯈꯣꯏ ꯂꯝꯕꯤꯁꯨ ꯅꯠꯇꯅ 시디 ꯑꯇꯣꯞꯄ ꯂꯝꯕꯤꯅꯤ ꯚꯨꯠꯅ ꯍꯥ ꯑꯩꯈꯣꯏꯅ ꯆꯠꯂꯤꯁꯤꯔꯥ ꯅꯪꯅ ꯍꯥꯏꯔꯤꯕ ꯂꯝꯕꯤꯁꯦ ꯍꯣꯏ 시디 ꯃꯪꯐꯝ ꯂꯩꯕꯔꯣꯝꯗꯅꯤ ꯂꯥꯏꯖꯥ ꯄꯨꯄꯨ ꯑꯩꯒꯤ ꯃꯤꯠꯁꯦ ꯃꯨꯝꯁꯤꯜꯂꯛꯑꯦ ꯑꯩ ꯆꯠꯅ ꯏꯁꯥꯁꯦ ꯇꯣꯜꯍꯥꯏꯅꯔꯦ ꯄꯨꯄꯨ ꯂꯥꯏꯖꯥ ꯀꯥꯏꯗꯅꯣ ꯅꯣꯏ ꯑꯅꯤꯅ ꯀꯨꯝꯃꯤꯗꯨꯕꯣ ꯄꯨꯄꯨ ꯑꯩ ꯑꯉꯝꯕꯁꯤꯗ ꯑꯣꯟꯊꯔꯦ ꯄꯨꯄꯨ ꯂꯣꯏꯇꯥꯡꯗꯣ ꯉꯁꯥꯏ ꯃꯀꯩꯗꯨ ꯇꯤꯟꯃꯨ ꯂꯥꯏꯃꯨꯅ ꯆꯦꯟꯕ ꯑꯣꯏꯔꯝꯂꯦ ꯁꯣꯝꯗꯅ ꯏꯄꯨꯒ ꯂꯥꯏꯖꯒꯗꯤ ꯂꯣꯏꯇꯥꯡ ꯊꯤꯕꯗ ꯑꯋꯥꯕ ꯑꯣꯏꯔꯤ ꯅꯨꯃꯤꯗꯥꯡꯅꯤꯅ ꯃꯤ ꯀꯧꯕꯁꯨ ꯌꯥꯗꯒꯨꯝꯁꯨ ꯇꯧ ꯅꯣꯡꯉꯥꯟꯕꯒ ꯂꯣꯏꯇꯥꯡꯗꯣ ꯑꯆꯧꯕ ꯇꯨꯔꯦꯜ ꯈꯣꯡꯕꯥꯜ ꯑꯃꯗ ꯃꯃꯥꯏ ꯃꯃꯤꯠꯇꯨ ꯀꯛꯆꯦꯡꯅ ꯌꯣꯝꯂꯒ ꯅꯥꯄꯤ ꯁꯤꯡꯅꯥꯡ ꯃꯔꯛꯇ ꯎꯞꯄꯒ ꯇꯥꯔꯒ ꯂꯩꯔꯝꯕ ꯂꯩꯀꯥꯏ ꯑꯗꯨꯒꯤ ꯃꯤꯑꯣꯏꯅ ꯎꯔꯣꯛ ꯊꯣꯡ ꯂꯥꯟꯕꯗ ꯊꯣꯡꯗꯒꯤ ꯎꯔꯛꯄꯅꯤ ꯁꯣꯝꯗ ꯑꯃꯥꯏꯕ ꯊꯋꯥꯟꯗꯤ ꯃꯀꯣꯛ ꯁꯥꯕꯅ ꯂꯣꯏꯔꯦ ꯃꯔꯝꯗꯤ ꯂꯣꯏꯇꯥꯡꯅ ꯃꯤꯒꯤ ꯇꯤꯟꯃꯨ ꯂꯥꯏꯃꯨ ꯆꯪꯂꯛꯇꯅꯕ ꯊꯥꯗꯣꯛꯂꯝꯕ ꯄꯣꯠꯆꯩꯁꯤꯡ ꯑꯗꯨ ꯊꯨꯒꯥꯏꯗꯅ ꯃꯥꯡꯍꯜꯂꯝꯕꯒꯤ ꯑꯃꯥꯏꯕ ꯊꯋꯥꯟꯗꯣ ꯂꯥꯏꯄꯣꯠ ꯊꯥꯗꯣꯛꯐꯝ ꯊꯣꯡꯒꯥꯜ ꯑꯗꯨꯗ ꯃꯈꯨꯠꯇꯨ ꯃꯈ꯭ꯋꯥꯡꯗ ꯃꯦꯠꯂꯒ ꯂꯣꯏꯇꯥꯡꯅ ꯃꯈꯨꯡꯅ ꯀꯥꯎꯔꯒ ꯆꯈꯥꯏꯔꯝꯕ ꯂꯥꯏꯗꯤꯕꯤ ꯑꯃꯗꯤ ꯁꯥꯔꯝ ꯇꯔꯦꯠ ꯑꯗꯨꯗ ꯌꯦꯡꯂꯒ ꯍꯟꯗꯛꯇꯤ ꯑꯩꯅ ꯀꯟꯕ ꯉꯝꯒꯅꯤ ꯊꯥꯖꯗꯦꯕꯣ ꯑꯁꯨꯛ ꯋꯥꯈꯜ ꯇꯥꯗꯕ ꯂꯩꯀꯥꯏꯁꯤꯒꯤ ꯃꯤꯁꯤꯡꯁꯤꯕꯣ ꯑꯍꯜꯅꯗꯤ ꯑꯣꯏꯔꯣꯏ ꯃꯁꯤ ꯃꯔꯝꯗꯤ ꯂꯩꯀꯥꯏꯁꯤꯒꯤ ꯃꯤꯑꯣꯏꯁꯤꯡꯗꯤ ꯑꯩꯅ ꯊꯥꯡꯖ ꯇꯔꯦꯠꯀꯤ ꯇꯤꯟꯃꯨ ꯂꯥꯏꯃꯨ ꯉꯥꯛꯁꯦꯜꯂꯤ ꯍꯥꯏꯕꯁꯤ ꯈꯪꯕꯅꯤꯅ ꯊꯋꯥꯟꯗꯣ ꯇꯞꯅ ꯐꯝꯊꯔꯒ ꯂꯩꯀꯥꯏ ꯑꯃ ꯄꯨꯟꯅ ꯑꯋꯥꯐꯝꯅ ꯇꯥꯒꯗꯧꯕꯒꯤ ꯁꯔꯨꯛꯄꯨꯗꯤ ꯂꯥꯏꯒꯤ ꯄꯣꯠꯂꯝ ꯑꯁꯤꯕꯨ ꯎꯁꯤꯠ ꯊꯑꯣꯏꯗꯅ ꯀꯔꯤꯝ ꯀꯊꯥꯏꯅꯗꯅ ꯃꯥꯡꯍꯟ ꯇꯥꯛꯍꯜꯂꯝꯂꯤꯕ ꯃꯤꯑꯣꯏꯁꯤꯡ ꯊꯥꯡꯖ ꯇꯔꯦꯠꯀꯤ ꯕꯨꯠ ꯑꯁꯤꯗ ꯄꯣꯂꯥꯟ ꯁꯤꯟꯕꯅ ꯐꯔꯅꯤ ꯃꯁꯤꯗꯤ ꯅꯣꯡꯃ ꯍꯧꯈ꯭ꯔꯦ ꯅꯨꯃꯤꯗꯥꯡ ꯑꯃꯅꯤ ꯂꯣꯏꯇꯥꯡꯗꯣ ꯐꯃꯨꯡꯗ ꯃꯄꯨꯅ ꯍꯤꯗꯥꯛ ꯊꯥꯔꯤ ꯃꯃꯥꯏꯗꯨꯁꯨ ꯀꯛꯆꯦꯡꯅ ꯆꯤꯛꯄꯒꯤ ꯐꯖꯅ ꯄꯣꯝꯂꯤ ꯄꯨꯊꯤꯕꯅ ꯅꯪꯗꯤ ꯀꯔꯤꯒꯤ ꯅꯇꯣꯝꯗ ꯂꯩꯍꯧꯔꯤꯕ ꯍꯥꯏꯁꯨ ꯇꯣꯝꯕ ꯂꯣꯏꯇꯥꯡꯗꯣ ꯂꯣꯡꯅ ꯍꯤꯞꯂꯒ ꯄꯨꯄꯨ ꯑꯩꯅ ꯊꯣꯡꯒꯥꯜ ꯑꯃꯗ ꯌꯦꯡꯕꯗ ꯌꯥꯝꯅ ꯍꯩꯅꯗꯕ ꯂꯥꯏꯙꯤꯕꯤ ꯑꯃ ꯎꯏꯌꯦ ꯑꯗꯨꯗꯣ ꯑꯩꯅ ꯈꯣꯡꯅ ꯀꯥꯎꯔꯒ ꯊꯨꯒꯥꯏꯔꯝꯕꯅꯤ ꯑꯗꯨꯒ ꯄꯨꯄꯨꯒ ꯑꯩꯈꯣꯏ ꯂꯥꯏꯖꯒꯅ ꯑꯃꯨꯛꯇ ꯆꯠꯇ꯭ꯔꯤꯕ ꯃꯐꯝ ꯑꯃꯗ ꯄꯨꯕꯤꯔꯒ ꯄꯨꯊꯤꯕꯗꯨ ꯃꯇꯣꯝꯇ ꯏꯁꯨꯁꯤ ꯃꯤꯒꯤ ꯂꯥꯏ ꯐꯠꯇꯕ ꯊꯥꯗꯣꯛꯄꯒꯤ ꯄꯣꯠꯇꯨꯗ ꯁꯣꯛꯂꯨꯕꯒꯤ ꯇꯤꯟꯃꯨ ꯂꯥꯏꯃꯨꯅ ꯆꯦꯟꯕ ꯍꯧꯔꯦꯗꯣ ꯏꯁꯨ ꯇꯣꯝꯕꯤ ꯅꯪꯕꯨ ꯂꯥꯏ ꯊꯥꯎꯃꯩ ꯊꯥꯟꯕ ꯂꯣꯏꯔꯕ꯭ꯔꯣ ꯏꯍꯦ 마수 쿰데네 ꯃꯄꯥꯟꯗ ꯂꯩꯕꯒꯤ ꯇꯥꯗ꯭ꯔꯤꯕ꯭ꯔꯥ 이봉아 ꯍꯤꯗꯥꯛ ꯃꯍꯤꯁꯦ ꯁꯤꯗ ꯊꯝꯒꯦꯀꯣ ꯉꯥꯏꯍꯥꯛ ꯂꯩꯔꯒ ꯅꯃꯥꯏꯗꯨꯗ ꯈꯖꯤꯛ ꯇꯩꯌꯨ 이베마 ꯂꯥꯏꯖꯥ ꯅꯪꯕꯨ ꯃꯄꯥꯟꯗ ꯂꯩꯕ꯭ꯔꯣ ꯄꯨꯊꯤꯕꯗꯨ ꯊꯣꯡꯖꯥꯎꯗꯨ ꯇꯞꯅ ꯍꯥꯡꯗꯣꯛꯂꯒ 이베마 ꯀꯔꯤꯗꯅꯣ ꯃꯥꯅ ꯌꯦꯡꯂꯒ ꯐꯝꯂꯤꯕꯁꯤꯅ ꯂꯥꯏꯖꯗꯨ ꯃꯥꯡꯒꯣꯜꯒꯤ ꯆꯨꯔꯤ ꯃꯌꯥꯗ ꯂꯥꯏ ꯊꯥꯎꯃꯩ ꯊꯥꯅꯅꯕ ꯋꯥꯏ ꯇꯩꯔꯝꯕꯗꯒꯤ
ꯌꯨꯝꯒꯤ ꯃꯅꯤꯡꯂꯣꯝꯗ ꯀꯔꯤꯒꯨꯝꯕ ꯑꯃ ꯎꯈꯤꯕ ꯃꯥꯜꯂꯤ ꯃꯈꯨꯠꯇꯨ ꯋꯥꯏ ꯇꯩꯕ ꯂꯦꯞꯂꯒ ꯃꯅꯤꯡꯂꯣꯝꯗ ꯃꯃꯤꯠꯇꯨ ꯌꯥꯝ ꯀꯤꯅ ꯌꯦꯡꯂꯒ ꯂꯩꯔꯝꯃꯤ ꯄꯨꯊꯤꯕꯅ ꯏꯕꯦꯝꯃ ꯀꯔꯤ ꯇꯧꯔꯦ ꯀꯅꯥꯗꯅꯣ ꯅꯪꯅ ꯌꯦꯡꯂꯤꯗꯨꯕꯣ ꯍꯥ ꯂꯥꯏꯖꯗꯨ ꯃꯅꯤꯡꯂꯣꯝꯗ ꯈꯨꯗꯣꯝꯕꯤꯗꯨ ꯇꯞꯅ ꯊꯤꯜꯂꯒ ꯄꯨꯄꯨ ꯃꯅꯤꯡꯗ ꯃꯤꯗꯧꯅ ꯇꯧꯕ ꯀꯩꯅꯣꯝꯃ ꯂꯩꯌꯦ ꯑꯩꯅ ꯍꯧꯖꯤꯛ ꯎꯏ ꯃꯃꯥꯏꯗꯣ ꯑꯩꯅ ꯃꯅꯤꯡꯒꯤ ꯐꯛꯂꯥꯡꯗꯒꯤ ꯃꯆꯦꯠ ꯑꯃ ꯎꯏ ꯃꯥ ꯑꯩꯉꯣꯟꯗ ꯌꯦꯡꯂꯒ ꯂꯩꯔꯝꯃꯤ ꯄꯨꯄꯨ ꯍꯥ ꯃꯅꯤꯡꯗ ꯃꯤ ꯂꯩꯌꯦ ꯍꯥꯏꯕ ꯍꯣꯏ ꯃꯤ ꯃꯥꯟꯗꯦ ꯄꯨꯄꯨ ꯑꯩ ꯌꯥꯝ ꯀꯤꯌꯦ ꯄꯨꯄꯨ ꯂꯥꯎ ꯏꯃꯨꯡꯗ ꯆꯪꯉꯁꯤ ꯂꯥꯎ ꯄꯨꯄꯨ ꯑꯩ ꯂꯥꯏ ꯊꯥꯎꯃꯩ ꯊꯥꯂꯝꯈꯤꯒꯦ ꯍꯌꯦꯡ ꯊꯥꯜꯂꯣ ꯏꯃꯨꯡꯗ ꯆꯪꯁꯤ ꯂꯥꯎꯅꯦ ꯄꯨꯊꯤꯕꯒ ꯂꯥꯏꯖꯒꯗꯨ ꯃꯄꯥꯟꯗ ꯂꯩꯔꯤꯉꯩ ꯁꯣꯝꯗ ꯏꯃꯨꯡꯗ ꯂꯣꯏꯇꯥꯡꯒꯤ ꯀꯥꯗ ꯂꯣꯏꯇꯥꯡꯅ ꯇꯨꯝꯂꯤꯕ ꯐꯛꯂꯥꯡꯒ ꯅꯞꯁꯤꯟꯅꯕ ꯐꯃꯨꯡꯒꯤ ꯊꯣꯡꯅꯥꯎꯗꯨ ꯇꯞꯅ ꯃꯄꯥꯜꯗꯒꯤ ꯏꯜꯂꯒ ꯍꯥꯡꯗꯣꯔꯛꯏ ꯂꯣꯏꯇꯥꯡꯗꯨ ꯍꯤꯞꯂꯝꯕꯗꯒꯤ ꯊꯣꯡꯅꯥꯎꯗꯨꯗ ꯌꯦꯡꯂꯒ ꯄꯨꯄꯨ ꯑꯩꯈꯣꯏ ꯊꯣꯡꯅꯥꯎꯁꯦ ꯃꯇꯨꯡꯗ ꯍꯥꯡꯗꯣꯔꯦ ꯄꯨꯄꯨ ꯂꯣꯏꯇꯥꯡꯅ ꯀꯧꯔꯤꯕꯗꯨ ꯄꯨꯊꯤꯕꯅ ꯇꯥꯗꯦ ꯂꯥꯏꯖꯁꯨ ꯇꯥꯗ꯭ꯔ ꯃꯥꯜꯂꯦ ꯈꯨꯝꯂꯛꯇꯦ ꯂꯣꯏꯇꯥꯡꯗꯨ ꯍꯤꯞꯂꯝꯕꯗꯒꯤ ꯇꯞꯅ ꯐꯝꯒꯦ ꯇꯧꯕꯒ ꯍꯥꯡꯗꯣꯔꯛꯂꯤꯕ ꯊꯣꯡꯅꯥꯎꯗꯨꯗꯒꯤ ꯎ ꯑꯀꯪꯕ ꯃꯥꯟꯕ ꯃꯤꯒꯤ ꯃꯈꯨꯠ ꯃꯥꯟꯕ ꯑꯃ ꯁꯥꯡꯗ꯭ꯔꯣꯡ ꯁꯥꯡꯅ ꯊꯤꯡꯖꯤꯜꯂꯛꯏ ꯑꯗꯨꯒ ꯂꯣꯏꯇꯥꯡꯅ ꯇꯨꯝꯂꯤꯕ ꯐꯃꯨꯡꯗꯨ ꯐꯥꯎꯕ ꯃꯈꯨꯠꯇꯨ ꯊꯥꯗꯔꯛꯂꯒ ꯁꯨꯞꯂꯤꯕ ꯐꯩꯖꯨꯞ ꯑꯗꯨ ꯀꯣꯏꯂꯥꯝ ꯂꯥꯝꯕ ꯍꯧꯔꯛꯏ ꯂꯣꯏꯇꯥꯡꯗꯨ ꯀꯞꯄꯒ ꯀꯣꯏꯔꯥꯎ ꯂꯥꯎꯏ ꯄꯨꯄꯨ ꯊꯣꯡꯅꯥꯎꯗ ꯀꯩꯅꯣꯝꯃ ꯂꯩꯔꯦ ꯃꯈꯨꯠꯅ ꯑꯩ ꯂꯥꯝꯃꯦ ꯄꯨꯄꯨ ꯅꯅꯥꯎ ꯂꯣꯏꯇꯥꯡꯗꯨ ꯀꯞꯄꯒ ꯂꯥꯎꯔꯤꯉꯩꯗ ꯎꯔꯨ ꯃꯥꯟꯕ ꯃꯤ ꯃꯀꯣꯛ ꯑꯃ ꯑꯃꯨꯛ ꯊꯣꯡꯅꯥꯎꯗ ꯃꯈꯨꯠ ꯅꯥꯝꯃꯗꯨꯅ ꯐꯃꯨꯡꯗ ꯀꯣꯏꯃꯥ ꯃꯥꯅ ꯃꯀꯣꯛ ꯃꯉꯛꯇꯨ ꯁꯥꯡꯗ꯭ꯔꯣꯡ ꯁꯥꯡꯅ ꯄꯨꯟꯅ ꯑꯃꯨꯛ ꯊꯤꯡꯖꯤꯜꯂꯛꯏ ꯕꯨꯠ ꯑꯗꯨꯒꯤ ꯃꯉꯛꯇꯨ ꯂꯣꯏꯇꯥꯡꯒꯤ ꯃꯅꯥꯛꯇ ꯇꯞꯅ ꯊꯥꯡꯖꯤꯜꯂꯛꯏ ꯃꯁꯥꯗꯤ ꯃꯄꯥꯜꯗ ꯂꯩꯍꯧꯔꯒ ꯑꯗꯨꯒ ꯂꯣꯏꯇꯥꯡꯗ ꯃꯀꯣꯛꯇꯨ ꯃꯨꯟꯅ ꯌꯦꯡꯂꯒ ꯂꯩꯔꯤ ꯂꯣꯏꯇꯥꯡꯗꯨ ꯕꯨꯠ ꯑꯗꯨꯒꯤ ꯃꯁꯛ ꯑꯗꯨ ꯎꯕꯗ ꯃꯃꯥꯏꯗꯨ ꯐꯩꯖꯨꯞꯅ ꯈꯨꯝꯖꯤꯜꯂꯒ ꯃꯈꯣꯜ ꯊꯣꯛꯇꯅ ꯋꯥ ꯂꯥꯎꯅ ꯀꯞꯄꯤ ꯀꯤꯕ ꯍꯦꯟꯃꯟꯗꯅ ꯇꯥꯟꯖꯥꯗꯨꯗ ꯃꯄꯨꯗꯨ ꯂꯣꯏꯇꯥꯡꯒꯤ ꯃꯅꯥꯛꯇ ꯆꯪꯁꯤꯜꯂꯛꯏ ꯏꯄꯨ ꯄꯨꯊꯤꯕꯗꯨ ꯆꯪꯂꯛꯄꯗꯨ ꯎꯕꯗ ꯃꯉꯛ ꯁꯥꯡꯕ ꯕꯨꯠꯇꯨ ꯃꯉꯛꯇꯨ ꯊꯣꯡꯅꯥꯎꯒꯤ ꯃꯄꯥꯟꯗ ꯁꯠ ꯂꯥꯎꯅ ꯆꯤꯡꯁꯤꯟꯈꯤ ꯄꯨꯊꯤꯕꯗꯨ ꯄꯨꯗꯣꯜ ꯑꯃ ꯊꯨꯅ ꯊꯥꯡꯒꯠꯂꯒ ꯀꯩꯗꯧꯔꯤ ꯏꯕꯨꯡꯉꯣ ꯂꯣꯏꯇꯥꯡꯗꯨ ꯃꯃꯥꯏꯗꯨ ꯐꯩꯖꯨꯞꯇꯨ ꯈꯨꯝꯖꯤꯜꯂꯒ ꯍꯤꯛ ꯀꯞꯄꯒ ꯄꯨꯄꯨ ꯊꯣꯡꯅꯥꯎꯗꯒꯤ ꯃꯤ ꯃꯀꯣꯛ ꯑꯃ ꯊꯤꯡꯖꯤꯜꯂꯛꯑꯝꯃꯤ ꯃꯉꯛꯇꯣ ꯑꯩꯒꯤ ꯃꯥꯏ ꯃꯌꯥꯝ ꯐꯥꯎꯕ ꯊꯤꯡꯖꯤꯜꯂꯛꯂꯝꯃꯤ ꯄꯨꯄꯨ ꯂꯥꯏꯖꯗꯨ ꯃꯄꯨꯒꯤ ꯃꯅꯥꯛꯇ ꯂꯦꯞꯅ ꯊꯣꯡꯅꯥꯎꯗ ꯃꯃꯤꯠ ꯃꯅꯥꯗꯨ ꯂꯪꯊꯣꯛꯅ ꯌꯦꯡꯂꯒ ꯄꯨꯄꯨ ꯊꯣꯡꯅꯥꯎꯗ ꯂꯩꯔꯤ ꯄꯨꯄꯨ ꯀꯔꯤ ꯊꯣꯡꯅꯥꯎꯗ ꯂꯩꯔꯤ ꯍꯥꯏꯗꯤ ꯀꯔꯤꯅꯣ ꯂꯩꯔꯤꯕꯣ ꯍꯥ ꯄꯨꯄꯨ ꯑꯩꯅ ꯃꯤꯠꯃꯥꯡꯗ ꯎꯈꯤꯕꯗꯣ ꯑꯁꯤ ꯑꯣꯏꯗꯣꯏꯅꯤ ꯄꯨꯄꯨ ꯑꯁꯤꯁꯤ ꯑꯣꯏꯗꯣꯏꯅꯤ ꯍꯥ ꯀꯔꯥꯏ ꯄꯨꯊꯤꯕꯗꯨ ꯐꯃꯨꯡꯗꯨ ꯍꯦꯛ ꯀꯥꯈꯠꯄꯒ ꯊꯣꯡꯅꯥꯎ ꯃꯌꯥꯗ ꯂꯩꯔꯤꯕ ꯃꯃꯤꯠ ꯌꯥꯝꯅ ꯂꯥꯎꯕ ꯃꯈ꯭ꯌꯥꯠ ꯅꯥꯔꯨꯝ ꯌꯧꯅ ꯌꯥꯠꯄ ꯃꯁꯝꯗꯨꯅ ꯃꯀꯣꯛꯇ ꯇꯞ ꯅꯞꯅ ꯃꯀ꯭ꯂꯥꯛ ꯌꯧꯅ ꯁꯥꯡꯕ ꯉꯧꯔꯣꯛ ꯉꯧꯕ ꯑꯔꯥꯎꯕ ꯃꯤꯠ ꯑꯅꯤꯗꯨꯗ ꯑꯃꯨꯕ ꯃꯤꯠ ꯅꯍꯥ ꯃꯆꯥ ꯄꯥꯟꯕ ꯈꯗꯥꯡ ꯇꯨꯝꯊ꯭ꯔꯤꯛ ꯇꯨꯝꯕ ꯇꯤꯟꯃꯨ ꯂꯥꯏꯃꯨꯗꯨ ꯂꯥꯏꯖꯗ ꯌꯦꯡꯕꯗ ꯌꯥꯝꯅ ꯍꯩꯅꯗꯕ ꯈꯨꯗꯣꯛ ꯑꯃ ꯍꯥꯏꯐꯦꯠ ꯅꯣꯛꯁꯤꯜꯂꯝꯂꯒ ꯃꯃꯥꯏꯗꯨ ꯇꯞꯅ ꯂꯩꯊꯣꯛꯈꯤ ꯄꯨꯊꯤꯕꯗꯨ ꯊꯣꯡꯅꯥꯎꯗ ꯃꯀꯣꯛꯇꯨ ꯂꯤꯊꯣꯛꯂꯒ ꯌꯦꯡꯂꯒ ꯊꯥꯡꯖꯤ ꯇꯔꯦꯠꯀꯤ ꯕꯨꯠꯇꯣ ꯃꯊꯤ ꯐꯣꯡꯅꯤꯗꯅ ꯑꯃꯥꯏꯕ ꯊꯋꯥꯟ ꯅꯪꯗꯤ ꯑꯩꯉꯣꯟꯗ ꯀꯥꯏꯍꯧꯕ ꯑꯃꯨꯛ ꯍꯧꯔꯦꯗꯅ ꯂꯃꯟ ꯈꯨꯟꯕꯒꯤ ꯊꯕꯛꯁꯦ ꯑꯩꯅ ꯇꯝꯅꯔꯨꯒꯨꯝꯁꯤ ꯍꯥꯏꯕꯅꯤ ꯑꯗꯨꯕꯨ ꯑꯩꯒꯤ ꯏꯆꯥ ꯏꯁꯨꯗ ꯁꯣꯛꯄꯗꯤ ꯅꯪ ꯀꯌꯥ ꯐꯔꯣꯏ ꯊꯋꯥꯟꯒꯤ ꯌꯨꯝꯗ ꯂꯩꯀꯥꯏꯒꯤ ꯃꯤ ꯈꯔ ꯐꯝꯂꯤ ꯊꯋꯥꯟꯅ ꯑꯐꯕ ꯑꯉꯥꯡ ꯅꯠꯇꯦꯗ ꯊꯑꯣꯏꯅ ꯃꯄꯨꯗꯨꯅ ꯄꯨꯔꯛꯂꯒ ꯊꯑꯣꯏꯅ ꯊꯨꯒꯥꯏꯔꯝꯕ ꯑꯣꯏꯒꯗꯧꯔꯤꯕꯅꯤ ꯑꯩꯅ ꯐꯔꯔꯣꯏ ꯍꯥꯏꯕꯗꯤꯅꯦ ꯁꯨꯡꯐ ꯐꯔꯔꯣꯏꯗꯕꯅꯤ ꯄꯨꯊꯤꯕꯗꯨ ꯅꯨꯄꯤ ꯑꯃꯅ ꯊꯋꯥꯟ ꯂꯩꯀꯥꯏꯗ ꯑꯀꯤ ꯑꯈꯪ ꯑꯃꯨꯛ ꯍꯜꯍꯜꯂꯛꯀꯅꯨ ꯍꯥꯏꯔꯤꯕꯁꯤꯅꯤꯀꯣ ꯑꯩꯈꯣꯏꯗꯤ ꯅꯪꯅ ꯊꯥꯡꯖ ꯈꯨꯗꯤꯡꯒꯤ ꯈꯨꯜꯒꯤ ꯊꯣꯡꯒꯥꯜ ꯈꯨꯗꯤꯡꯒꯤ ꯈꯨꯔꯨꯝꯂꯤꯕ ꯂꯥꯏꯗꯨꯗ ꯆꯪꯂꯤꯕ ꯄꯣꯠꯂꯝꯁꯤꯡꯗꯣ ꯅꯁꯥꯗ ꯑꯃꯨꯛ ꯇꯦꯛꯁꯤꯟ ꯍꯟꯖꯤꯟꯖꯁꯅꯤꯍꯦ ꯑꯩꯅ ꯇꯧꯔꯤ ꯍꯥꯏꯕꯗꯣ ꯑꯗꯨꯝ ꯇꯧꯔꯛꯂꯤꯕꯁꯤꯅꯤ ꯏꯆꯦ ꯃꯌꯥꯝ ꯂꯩꯀꯥꯏ ꯀꯜꯂꯣ ꯍꯥꯏꯔꯗꯤꯅꯦ ꯑꯩꯁꯨ ꯇꯉꯥꯏ ꯐꯗ꯭ꯔꯕꯗꯤ ꯃꯤ ꯍꯥꯠꯄ ꯇꯥꯕꯅꯤ ꯅꯤꯄꯥ ꯑꯃꯅ ꯃꯤ ꯍꯥꯠꯀꯦꯔꯥ ꯍꯥꯠꯂꯣꯏꯒꯦꯔꯥ ꯑꯃꯥꯏꯕꯒꯤ ꯀꯨꯁꯤ ꯇꯧꯕꯤꯔꯣ ꯑꯩꯈꯣꯏꯒꯤꯗꯤ ꯂꯩꯀꯥꯏꯗ ꯇꯤꯟꯃꯨ ꯂꯥꯏꯃꯨꯅ ꯑꯀꯤ ꯑꯈꯪ ꯂꯩꯍꯟꯕꯤꯗꯕ ꯅꯨꯃꯤꯗꯥꯡ ꯍꯦꯛ ꯌꯧꯔꯛꯄꯒ ꯈꯨꯟꯇꯥꯛ ꯂꯥꯟꯁꯤꯕ ꯂꯩꯀꯥꯏꯁꯦ ꯑꯩꯈꯣꯏ ꯂꯩꯕ ꯀꯤꯔꯦ ꯑꯗꯨꯅ ꯑꯃꯥꯏꯕꯅ ꯑꯩꯈꯣꯏꯕꯨ ꯀꯟꯅꯅꯕ ꯂꯧꯈꯠꯄ ꯊꯧꯔꯥꯡꯗ ꯑꯩꯈꯣꯏ ꯂꯣꯏꯅ ꯍꯣꯏ ꯍꯥꯏꯔꯅꯤ ꯌꯥꯔꯅꯤ ꯅꯣꯡꯃ ꯅꯤꯅꯤ ꯍꯧꯈ꯭ꯔꯦ ꯊꯥꯡꯖ ꯅꯨꯃꯤꯠꯀꯤ ꯅꯣꯡꯉꯥꯜꯂꯝꯗꯥꯏꯅꯤ ꯊꯋꯥꯟꯗꯨ ꯃꯥꯒꯤ ꯂꯥꯏꯔꯣꯟ ꯇꯤꯔꯣꯜ ꯁꯥꯟꯅꯐꯝ ꯃꯩꯈꯨ ꯅꯤꯟꯕ ꯁꯪꯇꯞꯇꯨꯒꯤ ꯃꯌꯥꯏꯗ ꯈꯣꯡꯒ꯭ꯔꯥꯏ ꯆꯜꯂꯒ ꯇꯨꯃꯤꯟꯅ ꯐꯝꯂꯤ ꯑꯗꯨꯒ ꯃꯥꯒꯤ ꯁꯪꯇꯞꯇꯨꯗ ꯊꯦꯠꯅ ꯌꯥꯜꯂꯤꯕ ꯎꯆꯤ ꯑꯁꯤꯕ ꯑꯀꯪꯕ ꯂꯤꯟ ꯑꯀꯪꯕ ꯍꯪꯉꯣꯏ ꯑꯀꯪꯕ ꯃꯀꯨ ꯁꯦꯛꯄꯤ ꯑꯀꯪꯕ
थवाई पानबा असिबा अकंगबा मयाम अदो मीना युमदा हाटबा अमदी सिरगा पुसिनबा फत्ते हाइरिबा सा उजेक असिबा मयाम अदो थवानगी संगमनुंग अदुदा कंगना लोइना यालगा थमले अदुगा थवानगी ममांगदा मई मचा अमसु पिकना हौरी मईदो सा मतुसु याउरी थवानदो मईदुदा अमुक येंगलगा लमन खुंबा हासिदी असुमना खुंगदबनी माना यामना नुसिबा यामना नुसिजबा मीदो हाटलगा मथ्वाइदो प्रो प्रो चकलगा मथ्वाइदो खबै खरा साना ओटलगा खुंगदबनी लमनदे कराई लिन अहिंगबदो थवानदो मनाक्ता थमलिबा मखुम यावबा पोलांग अदु तपना हांगदोकपगा पोलांगदा यावरिबा लिंदो ताप लाउना पाइरगा मैरक्ता जोप लाउना लंगसनखी लिंदु मैरक अदुदा थरो मारो ओन्ना मैना चाकली लिंदु हेक सीबगा थवानदो मागी खाउदगी लोइतांगना कौरंबा लाइदीदो अमा पुथोरई अदुगा मैदे हेक लंगसिनगे तौबगा थवानगी तुंगदगी थांग जतरेत की तिनमु लाइमुदो मख्यातु नारुम फाउबा याटलगा मखुत अनीदो खुमड्राक दारगा मसादो कोली कोली थवानगी तुंगदगी मदुदी छोडुनो अमाइबा थवानदो मैदुदा येंगलगा नपाना नंबु अमुकसु कौरीने अदो मैदा लाइदीदी थागनो अइबु करी थौगल तौजौ हाइगे हा हायु अमाइबा नंबु ngarang मीगी मनिंग मयादा खरा चलुब्रो हा माना इबु कौबनी अमाइबा थवानदो मकोकते येदेबा को येतो लौथोरक्लगा अदो नंगना मा कौबा नते नंदी अइना कौगदबनीने करी हाइबा अदुदी माना अइबु करीगी कौरिबा हा मदुरो अइना थांगजु खुदिंगी नंगी चकथाक हुनबदो माना काउखाइ थुगाइरमनी नंगबु माना तिनमु लाइमुगी ताइबंग पांदगी मांगहनखिबा पांबदगिनी करी अइबु मांगहनबा हाइबा अइबु कौरगा मांगहनगदोरिबा माना मदुगी थौचिल थौरांग पुमनमक अदुंगै अमाइबो ओइरंबा अमाइबो पुथिबगी खुजिल थौरांगनी मागना अंगांग नुपी मचा अमगा नुपा मचा अमगा मचा सकना योक्सिनरगा अमाइबो पुथिबना अरांगफम ओइना चछिनरगा माना मसु नुपा अदुबु लाइरोन तिरोन तंबिरी नंबु हाटनबा करी अइबु हाटपा अइबु माना हाटोरिबा ngaraangdasu aina thongnawdagi kokchi thingjilaga mamai yengbada wa kaplaga mapu ko hoba mana ai hatoriba hei apangi but wari sei angang da halakanu ne mo angonda apang but kaidanaga nang hei nang dinaga tarokano laidi sei maida dolong lang silabadi uwa kangba manbana sado pungchak sakani do ha अमाइबा तिमु लाइमुदो इ हाइरगा तुमिना मुक्लै अमाइबा थवाना है अइ वा हाइगे नंग तुमिना ताउभुत ngarang nangna अमाइबा पुथिबदा काइहौरुरबनिना हौजिक नंग आइना हाइबा इलो पुथिबना नंगबु थवोइना नोइगी अमम्बा नमथिबा पुमम्मम मफमदुदगी कौथोकलगा हात्रिङैदा अइखोयेनिना अमाइबगी मसुदो हाना हातलगा अमाइबा पुथिबदो अमुक हातनबा थौरांगसी करिगुम्बा नंगना अमाइबा पुथिबदो हातपा ngamlaba पुथिबना नंगबु नमसिनदुना थमलिबसे नपुनसि चुपगी आइनि नंगबु थादोकलनि ननिंग तमहनगदि ताइबंग मिसिंगी मरक्ता तौनिंगबता तौहनगदि आइनि नंगबु तिंगु लाइमुदो याम हराउना अदुदी पुथिबदो मसिदगी किहलगा हातपा हौरसि अमाइबा थवान सोमदा पुथिबसु सेमसाबा हौख्रि पुथिबदो लेंयान खाव अमा पुथोरई लोइतांगा लाइजगदो फमुंगदा फमली पुथिबदो खावदुदगी अमनबा लाइरिक अमा पुथोरई लाइजना पुपो कइनोदबो इबेमा लाइरिकनी ओ लोइतांगना पुपो लाइरिक तो कदौदोइनो खिसु तौरोइदा नचिलना नाव ngasiदी मयाइ कादा तुमुको नोइ अनि चाकचा थोकलम अई मपाल फाउदमदा थोकलुकी तल्ले पुपुगा पुना चानी थासोइ बानी ngairमगे होय अदुदी कुइरोय ngahakतनी हौजिक इपु पुथिबदो इंखोलगे अवांग थंगबगी अपोकपा लाइसंग मना
हुंगला होबा चुथेक अदुदा तुमिन्ना फमलगा लारिक तो तपना फाक्तोई लारिक तो हाइफेट फाक्तोकपा होरकपदा लारिक तो मसेक मंगाल खरा खरा मई ओइना प्रेक प्रेक कापी इपु पुथिबा मतम अमगी मतिक मया यामना चेनबा साथीबा अमाइबा अमनी इपु पुथिबदो मनाक्ता पिकना ngáलिबा पुदोलदो लारिक मनाक्ता थमलगा लारिक तो तपना तपना फाक्पा होरई लारिक फाक्पा होरकपदा नुंगसित तपना तपना सितपा होरई ओवा तपना तपना नोंबा हाइबा होरई अंगकपदी लारिक अदुगे लमाइसिंगदो लाइरोन तिरोन गलोइनबा मये बुट ब्रेक तिनमु लाइमुगी अयेकपा ममी ngakto oiramle इपु पुथिबदो लारिक तुगी लोइरमदाई चेना दो फाक्लगा पुदोल दो खरा अमुक थांगजिले अदुबु चेना दुदी थांगजे तरेत की बुत्तुगे अयेकपा ममी अमा यावरमले तौररोय खनख्रबा थबकनी अदुबु फतखिद्रबा अमाइबा थवान नंगना लारिकसि अमुक कायहोबिरेदो इपुना लारिक अदुदा थांगजे तरेत की बुत्की अयेकपा ममाय अदुदा येंगना इपुगी तिनमु लाइमु ताननबा लाइरोन तिरोल मथंग मनाव नाइना सोनबा होरई हई लाइनम मिनम बुतनम हुश मीने यादे किबा लाइने यादे किबा नमु ताइबुं मिरक्ता नंगी नसक उत्पा यादेको हई थांगजे तरेत न सेमबा अपंगबा तिनमु लाइमु हिच्वा इपु पुथिबना लाइरोन सिंगदो सोनबा होरकपदा नुमिदांगदो अकन अकनबा नुंसिसितबा होरई पुदोगी मई मुतपयाना थाउमई जगोय साररी सोमदा इमुंगदा लोइदांगा लाइजगदो यामना कीना लोइदांगना ननाव कइनो नुंसि खुसिसिबो पुपु गराइदा लेख्रजानो ताचो नुंसु खोंगे नुंनिक यावबा नुंसि सितले लोइदांगा लाइजगदो पुदोल लमा पाइरगा मईदु खल्लगा मपानदा थोलकपदा नोंग खाकपगी मैंगालना येइबदा थोंगालदा ममित लंगत्रिक लंगना मुसुक मुना चपवांग वांगबा ममयमदी मची पानबा हुई दौना मचिल तुम्बा अमा थोंगालदा लेपलगा लेबदो मचिल मनावना उरी मचिल मनावदो यामना कीना कोनसिनरगा लोइदांगना पुपु नत्रो इंखोगी गाचंदा मई थालगा लारिक येंगलगा लाइ सोलिसे हानना मानी ताचो पुपुगिसे बुत सानरिरो हाताचो इपु पुथिबदो इंखोगी गाचिंदा लाइ सोलिंगै हुइमाई पानबा मुसुक मुना युमुक वानबा बुत्तो इपु तमना गम गम लाउना चौकान चौकान कालगा चंखी अदुगा बुत अदुना इंखोल मताइदा हौबा लेहाउ पाम्बी अमा प्रोक प्रोक लाउना उरा याउना फुकलगा इपु पुथिबदा पोप लाउना हाइजिंदना लामलगा हाइदतखी इपु पुथिबदो लाइरोन तिरोन सोना सोना मखोल थोकना हाइथरकलिबा उ पाम्बीदु येंगलगा फल लाउना योंगदौना थुना चोंथोई बुत अदुना हाइदरकपा उ पाम्बीदु इपु पुथिबगी इंखोगी काचिंदा साबा अपोकपगी लाइसंग अदुदा पोप लाउना हाइजिंदना कंथखी लाइसंगदु सिंकुप साइ बुत अदु अमंबा दुदा कोइरे लेदना येंगलगा अमाइबा पुथिबा नंगना आइबु कायहौरे नंगना नथौ लेतना आइबु लाइरोन तिरोल सोदना कौरे अदुना नंबु आइना हातोकपा तारे अदुगा नकोकतो आइना प्रोक प्रोक लाउना सागे इपु पुथिबदो नाकलदा लेपलगा लारिकतो पाइरगा हई अपंगबु बुत नंग आइना हारिबजे साजौको नंगबु सेमगत सागतखिबा नंगबु साफोंबिखिबा नाकि नपा अदुदि अमाइबा थावाना थमाइख्रबनी अमाइबा सानबा लेबनख्रबनी नाकपु अमाइबा दुना मसादा मसागुमना नाउयोक नाकोंदुना योकचरकपनी अदुबु नपागुंबा अदुदि अमाइबा थावाना खुदुम चनख्रेदो बुत अपंगबा अदुगा हौजकपु नंगबु अमाइबा थावाना कैसुमसंगदा थमदुना मिराइ ओइना सिजिनाबिदौरे लाइबक थीबदी थवानगी बुत अदुदि इपुना हाइबा मता ताबिद्रि सिना थोंबदा नंसु पालहौद्रबा अदुदि अइना अमाइबा थावाना करी पाखुम पिगनी मसिगी बुत असिदि मिरोगा अमता तारमद्रेदरा अइना सुमाइना सुम तौदना लेरबदी बुचिना खुदोंग चाबा लौबा हानख्रगनी इपुदु मागी लाइरिकतो मखुतना चेतना पाइरगा कराइनो अइना थंगोलमा फुमलमा मफमदुबा मसिदो ओइरमबा ताइ मसिदि कुचिना हेक्ता कोटलगा लौथोकलगे अदुगा हुंगुला मका अमा लेलगा लमहेनबा तिनमु लाइमुनंग अइना वरकबा हौबा तारेदना नोंगले नुसित अखाक अराउ मरक अदुदा इपुदो लैबाकता ताप ताप लाउना मारगा होम होम लाउबा लैबाक अमदगी थांगोलमा सट लाउना चिंथोरई
ꯊꯥꯡꯒꯣꯜꯗꯨ ꯎꯕꯗ ꯍꯨꯏ ꯃꯀꯣꯛꯇ ꯃꯆꯤ ꯄꯥꯟꯕ ꯕꯨꯠꯇꯨ ꯃꯃꯤꯠ ꯃꯃꯥꯏꯗꯨ ꯒꯣꯔꯣ ꯒꯣꯔꯣ ꯈꯣꯠꯂꯒ ꯃꯁꯤꯒꯤ ꯊꯥꯡꯒꯣꯜꯁꯤ ꯑꯩ ꯃꯁꯛ ꯈꯪꯉꯤ. ꯀꯩꯒꯤꯅꯣ ꯅꯪꯅ ꯄꯥꯏꯔꯤꯕ ꯊꯥꯡꯒꯣꯜꯗꯨ ꯎꯔꯒ ꯑꯩꯒꯤ ꯏꯁꯥ ꯄꯨꯝꯕ ꯌꯥꯝꯅ ꯍꯥꯀꯠꯆꯔꯤꯕ. ꯍꯩ, ꯅꯪꯕꯨ ꯋꯥꯔꯛꯄ ꯉꯝꯕ ꯑꯩꯒꯤ ꯑꯃꯠꯇ ꯉꯥꯏꯔꯕ ꯈꯨꯠꯂꯥꯏꯅꯤ ꯃꯁꯤ. ꯀꯔꯥꯏ ꯍꯣꯡꯒꯨꯂꯥ ꯄꯥꯝꯕꯤꯗꯣ? ꯏꯄꯨ ꯄꯨꯊꯤꯕꯗꯨ ꯍꯣꯡꯒꯨꯂꯥꯗꯨ ꯃꯀꯥ ꯑꯃ ꯊꯨꯅ ꯂꯦꯜꯂꯒ ꯕꯨꯠ ꯑꯗꯨꯒꯤ ꯃꯅꯥꯛꯇ ꯆꯦꯟꯁꯤꯜꯂꯛꯏ. ꯑꯗꯨꯒ ꯍꯣꯡꯒꯨꯂꯥ ꯃꯍꯤꯗꯨ ꯊꯥꯡꯒꯣꯜꯗ ꯇꯩꯔꯒ ꯅꯨꯡꯁꯤꯠ ꯃꯔꯛ ꯑꯗꯨꯗ ꯃꯤꯀꯤ ꯂꯥꯛꯈꯤꯗꯕ ꯃꯄꯨ ꯃꯁꯛ ꯈꯪꯗꯕ ꯕꯨꯠ ꯅꯪ. ꯉꯁꯤꯗꯤ ꯍꯣꯡꯒꯨꯂꯥ ꯇꯩꯕ ꯊꯥꯡꯒꯣꯜꯁꯤꯅ ꯂꯦꯟꯕ ꯇꯥꯔꯤꯗꯣ ꯅꯪ. 이야! 어이, 탕구라! 레레카노! 학상지! 집으로 왜 레레카노! 가르기 제면어! 하! 젠기루래! 머머이시나 끌럽드는 그 수다 위네 마시야! 아드디 머머이시 파라가 홍굴라시 머히 춤준 게 당근이도! 아시래, 어이구, 부탁한미요. 이마이씨, 뜬장마금나 하카차래. 홍구나나, 하장가, 마히 숨질라에. 아시래, 하카차브나 시래. 이사지, 마히 오는 살래. 타완기 마마이 반바 붓도 마사도 헛헛다나 깝라울라라가 젠크리. 붓나 라우바도 레가이기 미유이생 마기 마유임다 파뭉다 타신두나 붓기 콘절라도 따느리. 니파 아마수 이뭉다 마톰다 가칠다 타실라가. 온토뿐이다. 그나나 그리 떠우드나 이뻐 부티바부 무까 해오비라봐. නු시치수 능력 영나 시다바 말리네. 이부디 아마이버기 신밤세 아무카나 굿나 소크라이나 이부도 이벤도다 한가짝크라바 아할리붕원이. 아둥아이 뚜레ල් 왕마기 라푸마콩 상바붓 수 상바붓 타독라가 그나 레이트라바 미싱기 포차이 상한두나 미오이 그야기 마팅 방방암리바 아마이바 아마니 마학. 아두보 아마이바 타와나 이부부티바부 마이티바 비네나바 얌깐 호나키. 마이티바 비방음다바다기 농마 타와나 부티바부 타마이나부 호나바다 타완기 마야이 간바 라이론 띠론도 마기 마마다 오이나 판키바다기 이부기 마마 라이기 쿠야 딴키바니. 누미뚜데기 이부 부티바 타모이 속만키바나 아마이바기 신phong 타도키바니. 아두가 아랑펌 chất 키바니. 니파도 마파나 무톨이 아두가 피야마 일라가 마판다 농레 눅싯 한타키바기 아디야다 농 마차 카글리바도 옌레가 타와나 팟다바부 타질라가 미기 마라마툼 후란바 마히마롱 그야 망탁한바 마기 마틱 마야이나 미기 마라마툼다 붓 타진두나 마기 또봉암바싱 장닝또바 오카예 카이바 그야 또바 아마디 미부기 한 강한바 아두가 이부부티바나 마기 붓 타독드나 미기 마라마툼 악셀한바 마히마롱 상한두나 미암부 아와바드기 깐바 캐나케다 아마이와 니시기 북지어세. 솜다 타완기 붓도 마마이수 마이쿠와와 가르가 타완기 마낙다 깝라울라우르가 젠실라이. 이부 이사지 얌나 그자래 아이 시부나 안 마다래 아이고 묵다간비요 이부 아마이바 이부 묵다간비요. 아마이바 타완도 젠토라이. 그저우라기네 하이 붓낭보 남은 시디 가리기 마이쿠 가리는 하이 하누부도 그라노 아이부 마수 낭굽나 마이 하이브라. 헐 아이고원다 낭 가이드나가 낭 나한테 밤다 목 한질할로 하이브라 하. 아이고는 세르까노 아이 샹크라 하드디 아이 아무맘 팜다. 하이 파기 더분이네 아이나 낭 장기봐야 되고 아이네 낭시 타응짓들이 라이 쿠름라가 끄톡리버리네. 타응짓들이 뜻수버가 낭 토락래. 아두가 아이네 부티보다 까름들라만 콤바 아묵 가오그니 하이브도 와칼 아묵 칼리. 아이나 타응진이 빨수바 파오바 라이 쿠름시네. 누밋 쿠딩기 아랑팜 전바 부티바도 누밋 쿠딩기 아랑팜 젖바 부티바부 농마 타응지기 누미당 아무다 아이나 마 우느나와 라이 쿠름시네. 마 아이기 라이 포칭도 우보다 화클 그래 소크바 말이. 아디기디 마나 헤헤 라이 쿠름람바 라이싱 그래수 시타나 타름다바 말리 누밋. 아두가 마수원이도 보러가 라이 쿠름바 무할래. 마수나 아이기 라이 포토 깎아이자 카이람. 아이기디 아이네 마수도 아이기 라이 포 타펌기 통과할대기 랍딱나 미트릉 솔라가 타마이.
ꯑꯩꯅ ꯅꯪꯕꯨ ꯀꯧꯊꯣꯛꯅꯕꯒꯤ ꯊꯥꯡꯖ 8 ꯁꯨꯅꯅꯕ ꯀꯠꯊꯣꯛꯂꯤꯕ ꯂꯥꯏꯄꯣꯠꯁꯤꯡꯁꯤ ꯂꯩꯀꯥꯏꯅ ꯍꯪꯕꯗ ꯄꯨꯊꯤꯕꯅ ꯅꯪꯕꯨ ꯄꯨꯠ ꯁꯥꯅꯕ ꯂꯣꯏꯁꯤꯜꯂꯝꯗꯕꯒꯤ ꯊꯥꯡꯖ 8ꯀꯤ ꯕꯨꯠ ꯑꯗꯣ ꯑꯩꯅ ꯂꯣꯏꯁꯤꯟꯕꯅꯤ ꯍꯥꯏꯗꯨꯅ ꯈꯨꯝꯃꯤꯕꯅꯤ ꯑꯩꯕꯨ ꯄꯨꯊꯤꯕꯒꯤ ꯕꯨꯠꯅꯦ ꯍꯥꯏꯕ ꯍꯩ ꯇꯨꯃꯤꯟ ꯂꯩꯌꯨ ꯄꯨꯊꯤꯕꯅ ꯅꯪꯕꯨ ꯑꯣꯠꯄꯗꯒꯤ ꯅꯪ ꯋꯥꯈꯜ ꯆꯣꯏꯔꯕ ꯅꯤꯡꯁꯤꯡꯕ ꯉꯝꯗꯕ ꯄꯨꯠ ꯑꯃꯅꯤꯅꯦ ꯑꯗꯨꯒ ꯑꯩꯅ ꯅꯪꯕꯨ ꯑꯃꯨꯛ ꯀꯧꯊꯣꯛꯂꯒ ꯄꯨꯊꯤꯕꯗ ꯅꯪꯒꯤ ꯂꯃꯟ ꯁꯤꯡꯖꯧ ꯍꯥꯏꯕꯒꯤ ꯋꯥꯅꯤꯅꯦ ꯑꯩꯕꯨ ꯄꯨꯊꯤꯕꯅ ꯑꯣꯠꯂꯒ ꯋꯥꯈꯜ ꯃꯥꯡꯍꯜꯂꯤꯕꯅꯦ ꯍꯥꯏꯕ ꯅꯪꯁꯦ ꯄꯨꯊꯤꯕꯅ ꯑꯣꯠꯄ ꯌꯥꯕ ꯁꯤꯖꯤꯟꯅꯕ ꯌꯥꯕ ꯁꯤꯖꯤꯟꯅꯔꯒ ꯅꯪꯕꯨ ꯃꯥꯅ ꯑꯃꯨꯛ ꯃꯥꯒꯤ ꯂꯥꯏꯔꯤꯛ ꯃꯅꯨꯡꯗ ꯍꯥꯞꯆꯤꯟꯈꯤꯕꯅꯤꯅꯦ ꯀꯔꯤ ꯑꯗꯨꯒꯤꯔ ꯃꯥꯅ ꯂꯥꯏꯔꯤꯛ ꯑꯃ ꯄꯥꯏꯔꯤꯕꯗꯣ ꯃꯥꯅꯤ ꯃꯥ ꯉꯁꯤ ꯂꯥꯏꯔꯤꯛ ꯑꯃ ꯄꯥꯏꯕ꯭ꯔꯥ ꯃꯗꯣ ꯅꯪꯕꯨ ꯍꯥꯠꯇꯣꯛꯄ ꯉꯝꯕ ꯂꯥꯏꯔꯤꯛꯅꯤ ꯅꯪ ꯃꯗꯨꯒꯤ ꯂꯥꯏꯔꯤꯛꯇꯣ ꯍꯨꯔꯥꯜꯂꯒ ꯇꯨꯃꯤꯟꯅ ꯑꯩꯉꯣꯟꯗ ꯁꯤꯟꯅꯧꯏꯕꯣ ꯃꯗꯨ ꯉꯝꯂꯕ ꯅꯪꯅ ꯃꯐꯝꯁꯤ ꯄꯥꯜꯂꯦ ꯕꯨꯠꯀꯤ ꯇꯥꯏꯕꯪꯁꯤ ꯅꯪꯅ ꯅꯤꯡꯊꯧ ꯑꯣꯏꯔꯦ ꯑꯗꯣ ꯅꯪꯅ ꯄꯣꯠꯆꯩ ꯍꯨꯔꯥꯟꯕ ꯃꯤꯒꯤ ꯃꯔꯟ ꯃꯊꯨꯝ ꯃꯥꯡ ꯇꯥꯛꯍꯟꯕꯗ ꯂꯩꯀꯥꯏꯒꯤ ꯃꯤ ꯊꯦꯡꯅꯔꯕꯗꯤ ꯅꯪ ꯋꯥ ꯉꯥꯡꯕ ꯌꯥꯗꯦꯀꯣ ꯃꯣꯏꯕꯨ ꯀꯤꯍꯟꯕꯁꯨ ꯌꯥꯗꯦꯀꯣ ꯍꯪꯂꯛꯂꯕꯗꯤ ꯄꯨꯊꯤꯕꯒꯤ ꯕꯨꯠꯇꯨꯅꯤ ꯈꯨꯝꯂꯕ ꯀꯔꯤ ꯑꯩꯕꯨ ꯃꯤꯒꯤ ꯂꯝ ꯊꯨꯝ ꯍꯨꯔꯥꯜꯂꯣ ꯃꯍꯩ ꯃꯔꯣꯡ ꯃꯥꯡꯍꯜꯂꯨ ꯍꯥꯏꯕ ꯅꯪꯕꯨ ꯃꯥꯅ ꯑꯣꯠꯄꯒꯤ ꯅꯍꯥꯛꯅ ꯃꯥꯒꯤ ꯃꯤꯡꯆꯠ ꯑꯃꯨꯛ ꯊꯤꯍꯟꯒꯗꯧꯕꯅꯤ ꯃꯁꯤꯅꯤ ꯂꯃꯟ ꯈꯨꯝꯕ ꯍꯥꯏꯔꯤꯕꯁꯤ ꯑꯄꯪꯕꯁꯤꯗꯤ ꯕꯨꯠ ꯑꯗꯨ ꯂꯩꯀꯥꯏꯒꯤ ꯄꯣꯠꯆꯩ ꯍꯨꯔꯥꯟꯕ ꯆꯠꯄ ꯍꯧꯔꯛꯂꯦ ꯃꯍꯩ ꯃꯔꯣꯡ ꯃꯥꯡꯍꯟ ꯇꯥꯛꯍꯟꯕ ꯍꯧꯔꯛꯂꯦ ꯂꯩꯀꯥꯏ ꯃꯤꯌꯥꯝꯗꯨ ꯑꯃꯥꯏꯕ ꯊꯋꯥꯟꯗ ꯆꯤꯡꯅꯔꯛꯂꯦ ꯕꯨꯠ ꯍꯥꯏꯕꯁꯤꯗꯤ ꯑꯄꯪꯕꯅꯤ ꯑꯗꯨꯅꯕꯨ ꯃꯤꯉꯣꯟꯗ ꯑꯩꯈꯣꯏꯅ ꯆꯩꯕꯗ ꯕꯨꯠꯁꯤꯗꯤ ꯍꯥꯏꯗꯅ ꯆꯩꯔꯤꯕꯅꯤ ꯃꯥꯅ ꯇꯧꯔꯤꯗꯣ ꯃꯁꯥ ꯐꯥꯎꯕ ꯈꯪꯖꯕ ꯅꯠꯇꯦ ꯅꯨꯃꯤꯠ ꯅꯤꯅꯤ ꯍꯨꯝꯅꯤꯒꯤ ꯃꯇꯨꯡꯅꯤ ꯂꯩꯀꯥꯏꯒꯤ ꯃꯤꯑꯣꯏ ꯀꯌꯥ ꯊꯋꯥꯟꯒꯤ ꯌꯨꯝꯗ ꯍꯨꯞꯇꯅ ꯂꯥꯛꯂꯝꯃꯤ ꯅꯤꯄꯥ ꯑꯃꯅ ꯊꯋꯥꯟꯒꯤ ꯁꯪꯒꯣꯏꯗ ꯐꯝꯅ ꯀꯔꯤꯅꯣꯅꯦ ꯇꯥꯗ ꯑꯃꯥꯏꯕ ꯇꯥꯗꯅ ꯂꯩꯀꯥꯏ ꯈꯨꯜꯁꯤꯗ ꯇꯤꯟꯃꯨ ꯂꯩꯃꯨꯗꯒꯤ ꯉꯥꯛꯊꯣꯛꯅꯕ ꯂꯥꯏ ꯈꯨꯔꯨꯝꯍꯜꯂꯦ ꯌꯨꯝꯊꯣꯡ ꯈꯨꯗꯤꯡ 8 ꯁꯦꯟꯖꯥ ꯏꯔꯥꯏ ꯅꯨꯃꯤꯠ ꯈꯨꯗꯤꯡꯒꯤ ꯈꯣꯡꯒꯠꯅꯔꯒ ꯇꯥꯗꯒꯤ ꯂꯥꯏꯄꯣꯠ ꯂꯩꯅꯕ ꯁꯤꯖꯤꯟꯅꯅꯕ 8 ꯁꯦꯟꯖꯥ ꯀꯠꯂꯦ ꯑꯗꯨꯒ ꯀꯔꯤꯅꯣ ꯍꯧꯖꯤꯛ ꯑꯃꯨꯛ ꯇꯧꯔꯛꯂꯤꯕ ꯐꯤꯕꯝꯁꯤꯕꯣ ꯊꯋꯥꯟꯅ ꯀꯔꯤ ꯇꯧꯔꯒꯦꯅꯦ 이ꯕꯨꯡꯉꯣ ꯍꯧꯖꯤꯛ ꯈꯨꯜꯒꯤ ꯂꯧꯕꯨꯛ ꯏꯪꯈꯣꯜꯗ ꯊꯥꯕ ꯃꯍꯩ ꯃꯔꯣꯡ ꯑꯍꯤꯡ ꯑꯃꯗ ꯂꯣꯏꯅ ꯃꯥꯡ ꯇꯥꯛꯍꯜꯂꯝꯂꯦ ꯃꯤꯒꯤ ꯌꯦꯟꯅ ꯈꯥꯂꯨꯈꯥꯗ ꯂꯣꯏꯖꯕ ꯌꯦꯟ ꯉꯥꯅꯨ ꯑꯃꯠꯇ ꯂꯩꯔꯝꯗ꯭ꯔꯦ ꯌꯦꯟꯗꯨ ꯉꯥꯅꯨ ꯃꯇꯨꯅ ꯋꯥꯏ ꯆꯥꯏꯔꯦ ꯃꯅꯤꯡ ꯃꯌꯥꯁꯤꯡꯁꯦ ꯇꯥꯟꯖꯥꯗꯨꯗ ꯊꯋꯥꯟꯒꯤ ꯌꯨꯝꯒꯤ ꯃꯅꯤꯡꯗ ꯌꯦꯟ ꯂꯥꯕ ꯑꯃ ꯈꯣꯡꯂꯛꯏ ꯃꯌꯥꯝꯗꯨ ꯃꯅꯤꯡꯂꯣꯝꯗ ꯂꯣꯏꯅ ꯌꯦꯡꯉꯤ ꯊꯋꯥꯟꯅ ꯌꯦꯂꯤꯡ ꯊꯥꯕꯒꯤ ꯄꯤꯔꯝꯕ ꯌꯦꯟꯕꯥꯅꯤ ꯅꯤꯄꯥ ꯑꯃꯅ ꯑꯗꯨ ꯇꯥꯗ ꯈꯣꯡꯁꯤꯗꯤ ꯑꯩꯒꯤꯗꯣ ꯃꯥꯟꯈ꯭ꯔꯦꯗ ꯃꯥꯒꯤ ꯈꯣꯡꯕ ꯂꯣꯏꯔꯛꯄꯗ ꯑꯅ ꯑꯃ ꯆꯤꯡꯈꯠꯂꯛꯄꯁꯦ ꯑꯩꯒꯤꯗꯣ ꯃꯥꯟꯈ꯭ꯔꯦꯗ ꯇꯥꯗ ꯊꯋꯥꯟꯅ ꯐꯥꯒꯤ ꯇꯥꯊꯣꯔꯛꯂꯒ ꯃꯌꯥꯝ ꯐꯥꯒꯤꯁꯨ ꯐꯥꯒꯤꯅꯤ ꯑꯩꯅ ꯄꯥꯎ ꯑꯃ ꯇꯥꯏ ꯄꯨꯊꯤꯕꯗꯣ ꯕꯨꯠ ꯁꯥꯟꯅꯕ ꯑꯃꯨꯛ ꯍꯧꯔꯦꯅ ꯇꯥꯏ ꯃꯥꯒꯤ ꯃꯃꯩ ꯄꯥꯟꯕ ꯕꯨꯠꯇꯣ ꯁꯥꯟꯅꯕ ꯑꯃꯨꯛ ꯍꯧꯔꯦꯅ ꯍꯥꯏꯅ ꯂꯩꯀꯥꯏꯒꯤ ꯅꯨꯄꯤ ꯑꯃꯅ ꯀꯔꯤꯌꯥ ꯃꯥꯒꯤ ꯕꯨꯠꯅ ꯃꯃꯥ ꯍꯥꯠꯄꯗꯒꯤ ꯅꯠꯇ꯭ꯔꯣ ꯃꯥꯅ ꯑꯃꯥꯏꯕ ꯁꯤꯟꯐꯝ ꯊꯥꯗꯣꯛꯈꯤꯕꯗꯨꯕꯣ ꯅꯤꯄꯥ ꯑꯃꯅ ꯑꯗꯨꯗꯤ ꯃꯥꯒꯤ ꯕꯨꯠꯇꯨꯅ ꯑꯣꯏꯗꯣꯏꯅꯤ ꯑꯩꯈꯣꯏꯒꯤ ꯂꯟꯊꯨꯝ ꯃꯍꯩ ꯃꯔꯣꯡ ꯃꯥꯡ ꯇꯥꯛꯍꯜꯂꯤꯕꯁꯤ ꯅꯨꯄꯤ ꯑꯍꯜ ꯑꯃꯅ ꯑꯗꯨꯗꯤ ꯏꯕꯨꯡꯉꯣ ꯑꯃꯥꯏꯕ ꯅꯪꯁꯨ ꯕꯨꯠ ꯁꯥꯟꯅꯔꯒ ꯄꯨꯊꯤꯕꯒꯤ ꯐꯠꯇꯕ ꯃꯤ ꯍꯥꯠꯄ ꯕꯨꯠꯇꯣ ꯍꯥꯠꯇꯣꯛꯍꯜꯂꯣ ꯃꯌꯥꯝ ꯀꯩ ꯍꯥꯏꯒꯦꯅ ꯍꯥꯏꯔꯤꯕꯁꯤꯕꯣ ꯃꯌꯥꯝꯗꯨ ꯍꯣꯏ ꯍꯣꯏ ꯍꯥꯏꯅ ꯍꯥꯏꯅꯔꯛꯏ ꯁꯣꯝꯗ ꯏꯄꯨꯒꯤ ꯌꯨꯝꯗ ꯂꯩꯀꯥꯏꯒꯤ ꯑꯍꯜ ꯅꯍꯥ ꯈꯔ ꯂꯥꯛꯂꯒ ꯐꯝꯂꯤ ꯏꯄꯨꯅ ꯑꯣ ꯑꯩꯗꯤ ꯄꯥꯎꯁꯦ ꯇꯥꯗꯦꯅꯦ ꯅꯨꯄꯤ ꯑꯃꯅ ꯏꯄꯨꯒꯤ ꯕꯨꯠꯇꯨꯕꯨ ꯂꯣꯏꯁꯤꯟꯈ꯭ꯔꯕ꯭ꯔꯣ ꯑꯩꯒꯤꯗ ꯅꯠꯇꯦꯗ ꯊꯋꯥꯟꯅ ꯁꯥꯟꯅꯔꯝꯕ ꯕꯨꯠ ꯐꯥꯎꯕ ꯑꯩꯅ ꯂꯣꯏꯁꯤꯟꯕꯤꯈ꯭ꯔꯤꯕꯅꯤ ꯅꯤꯄꯥ ꯑꯃꯅ ꯅꯠꯇ꯭ꯔꯒ ꯊꯋꯥꯟꯒꯤꯗꯣ ꯏꯄꯨꯗ ꯂꯃꯟ ꯈꯨꯝꯂꯤꯕ ꯍꯥꯏꯗꯨꯔꯥ ꯏꯄꯨꯅ ꯑꯃꯥꯏꯕ ꯊꯋꯥꯟꯒꯤ ꯕꯨꯠ ꯃꯈꯩꯗꯣ ꯂꯣꯏꯁꯤꯟꯕꯤꯔꯨꯕꯒꯤ ꯂꯃꯟꯗꯤ ꯑꯩꯅ ꯈꯨꯝꯗꯧꯕꯅꯤ ꯃꯌꯦꯛꯀꯤꯗꯤ ꯑꯗꯨꯕꯨ ꯑꯩꯗꯤ ꯃꯁꯤꯒꯤ ꯁꯤꯟꯐꯝꯁꯤꯗꯤ ꯆꯍꯤ 30 ꯍꯦꯜꯂꯦ ꯈꯨꯠꯁꯤꯅ ꯁꯣꯛꯈꯤꯗꯕ ꯃꯌꯥꯝ ꯃꯔꯛꯇꯒꯤ ꯃꯇꯩ ꯃꯅꯥꯎ ꯑꯃꯒꯤ ꯅꯨꯄꯤ ꯑꯃꯅ ꯑꯗꯨꯗꯤ ꯏꯄꯨꯒꯤ ꯂꯃꯟꯗꯣ ꯇꯟꯖꯥ ꯑꯃ ꯂꯥꯏꯅ ꯄꯤꯔꯛꯂꯤꯉꯩꯁꯤꯗ ꯈꯨꯝꯕꯤꯔꯣꯗꯅ ꯑꯩꯈꯣꯏꯅ ꯑꯁꯨꯛ ꯋꯥꯅ ꯊꯥꯖꯕ ꯆꯨꯖꯥꯛ ꯁꯪꯒꯝ 3ꯕꯨ ꯅꯨꯃꯤꯗꯥꯡ ꯑꯃꯗ ꯂꯣꯏꯅꯃꯛ ꯇꯥꯡꯍꯜꯂꯝꯕ ꯑꯩꯒꯤꯗ ꯅꯠꯇꯦ ꯊꯪꯅꯕꯁꯤꯡꯒꯤꯁꯨ ꯆꯨꯗꯒꯤ ꯒꯦꯍꯨꯗꯒꯤ ꯂꯣꯏꯅꯅ ꯂꯧ ꯄꯔꯤ 50-40 ꯅꯨꯄꯤꯗꯨꯒꯤ ꯅꯨꯄꯥꯅ ngayuk pukri duda ngalising kun hena yokchabani ipu madusu ngarang ayuk siga loida tawga leirami
ꯑꯩꯈꯣꯏ ꯇꯥꯆꯧꯒꯤ ꯉꯥꯌꯣꯛ ꯄꯥꯠ ꯑꯗꯨꯁꯨ ꯈꯥꯕꯩ ꯈꯔ ꯁꯥꯗ ꯅꯩꯈꯥꯏꯕꯤꯔꯝꯗꯅ ꯌꯣꯟꯕ ꯌꯥꯔꯕ ꯉꯥ 90,000ꯃꯨꯛ ꯂꯣꯏꯅ ꯁꯤꯔꯒ ꯇꯥꯎꯔꯒ ꯂꯩꯔꯝꯃꯤ ꯊꯪꯅꯕ ꯄꯥꯠꯁꯨ ꯉꯥ ꯂꯣꯏꯅ ꯍꯥꯠꯇꯣꯛꯄꯤꯔꯝꯃꯤ ꯏꯄꯨ ꯃꯌꯥꯝꯗꯣ ꯊꯋꯥꯟꯅ ꯃꯥꯡ ꯇꯥꯈꯜꯂꯕ ꯃꯥꯒꯤ ꯃꯍꯩ ꯃꯔꯣꯡꯁꯤꯡꯒꯤ ꯃꯇꯥꯡꯗ ꯄꯥꯎꯗꯝꯅꯔꯝꯃꯤ ꯏꯄꯨ ꯄꯨꯊꯤꯕꯗꯨ ꯊꯃꯣꯏ ꯁꯣꯛꯂꯝꯃꯤ ꯃꯌꯥꯝꯒꯤ ꯋꯥꯀꯠ ꯑꯗꯨ ꯇꯥꯕꯗ ꯏꯃꯨꯡꯗ ꯂꯣꯏꯇꯥꯡꯅ ꯂꯥꯏꯁꯤꯗ ꯑꯗꯨꯗꯤ ꯅꯅꯥꯎ ꯏꯕꯥꯅꯤꯗꯤ ꯕꯨꯠꯁꯦ ꯄꯨꯄꯨꯅ ꯍꯥꯠꯇ꯭ꯔꯤꯕ ꯐꯥꯎꯕꯗꯤ ꯃꯄꯥ ꯊꯣꯛꯑꯔꯣꯏꯅꯦ ꯇꯥꯆꯧ ꯄꯨꯄꯨꯒꯤꯗꯤ ꯏꯕꯥꯅꯤꯅ ꯊꯋꯥꯏ ꯍꯛꯆꯥꯡ ꯑꯗꯨꯅ ꯄꯨꯄꯨꯅ ꯕꯨꯠꯇꯣ ꯍꯥꯠꯇ꯭ꯔꯤꯕ ꯐꯥꯎꯕ ꯄꯨꯄꯨꯅ ꯍꯥꯏꯕ ꯏꯟꯁꯤ ꯀꯔꯥꯏ ꯈꯨꯖꯨꯝ ꯂꯩꯈꯥꯝꯗꯣ ꯃꯩ ꯊꯥꯁꯤꯜꯂꯛꯑꯣ ꯇꯥꯆꯧ ꯅꯨꯃꯤꯗꯥꯡ ꯋꯥꯏꯔꯝ ꯌꯧꯔꯛꯇꯣꯔꯦ ꯂꯥꯏ ꯊꯥꯎꯃꯩꯁꯨ ꯊꯥꯜꯂꯨꯔꯁꯤ ꯇꯥꯆꯧ ꯍꯣꯏ ꯂꯥꯛꯑꯣ ꯑꯗꯨꯗꯤ ꯐꯨꯡꯒꯥ ꯃꯩ ꯍꯧꯒꯠꯂꯨꯔꯁꯤ ꯃꯆꯤꯟ ꯃꯅꯥꯎꯗꯨ ꯐꯨꯡꯒꯥꯗ ꯃꯩ ꯍꯧꯒꯠꯄ ꯆꯪꯈꯤ ꯅꯨꯃꯤꯗꯥꯡꯗꯨ ꯏꯄꯨ ꯄꯨꯊꯤꯕꯗꯨ ꯃꯥꯒꯤ ꯂꯥꯏꯔꯤꯛ ꯑꯗꯨꯗ ꯌꯦꯡꯂꯒ ꯑꯩꯕꯨ ꯂꯥꯏꯔꯤꯛꯁꯤ ꯑꯃꯨꯛꯁꯨ ꯍꯥꯡꯗꯣꯛꯂꯁꯤ ꯍꯥꯏꯔꯤꯕ꯭ꯔꯥ ꯂꯥꯏꯔꯤꯛꯁꯤ ꯍꯥꯡꯗꯕꯗꯤ ꯅꯨꯡꯂꯩ ꯅꯨꯡꯁꯤꯠ ꯑꯈꯥꯛ ꯑꯔꯥꯎ ꯑꯃꯨꯛ ꯁꯣꯏꯗꯅ ꯇꯧꯔꯛꯂꯅꯤꯁꯦ ꯑꯗꯨꯕꯨ ꯊꯋꯥꯟꯒꯤ ꯈꯨꯗꯣꯝꯕꯤꯗ ꯂꯩꯈ꯭ꯔꯕ ꯑꯩꯒꯤ ꯑꯄꯪꯕ ꯕꯨꯠꯁꯤꯗꯤ ꯀꯧꯁꯤꯟꯗꯕ ꯌꯥꯔꯣꯏ ꯑꯗꯨꯗꯤ ꯑꯩ ꯍꯧꯖꯤꯛ ꯀꯩꯗꯧꯕ ꯇꯥꯏ ꯑꯩ ꯇꯨꯃꯤꯟꯅ ꯑꯗꯨꯃꯛ ꯂꯩꯊꯣꯛꯄ ꯆꯨꯝꯂꯤꯕ꯭ꯔꯥ ꯄꯨꯊꯤꯕꯗꯨ ꯃꯥꯒꯤ ꯂꯥꯏꯔꯤꯛꯇꯨ ꯈꯥꯎꯗ ꯑꯃꯨꯛ ꯍꯥꯞꯆꯤꯟꯒꯦ ꯇꯧꯕꯒ ꯍꯦꯔꯥ 이마 핫ꯕ ꯅꯪꯕꯨ ꯑꯩꯅ ꯂꯦꯝꯅ ꯈꯛ ꯊꯥꯗꯧꯕ ꯅꯠꯇꯦ ꯃꯁꯤ ꯑꯩꯉꯣꯟꯗ 이마ꯅ ꯄꯤꯕ ꯈꯨꯗꯣꯡꯆꯥꯕ ꯇꯟꯖꯥ ꯑꯃꯅꯤ 이마 ꯍꯥꯠꯄꯒꯤ ꯂꯃꯟ ꯈꯨꯝꯅꯅꯕ ꯄꯨꯊꯤꯕꯗꯨ ꯃꯥꯒꯤ ꯂꯥꯏꯔꯤꯛꯇꯨꯒꯤ ꯑꯍꯥꯟꯕ ꯂꯃꯥꯏꯗꯨ ꯇꯞꯅ ꯍꯥꯡꯒꯠꯄ ꯍꯧꯕꯒ ꯂꯥꯏꯔꯤꯛꯇꯨ ꯃꯩ ꯄ꯭ꯔꯦꯛ ꯄ꯭ꯔꯦꯛ ꯀꯥꯞꯄꯤ ꯑꯇꯤꯌꯥꯁꯨ ꯅꯣꯡ ꯃꯆꯦꯠ ꯃꯆꯦꯠ ꯈꯥꯛꯂꯛꯏ ꯏꯄꯨ ꯄꯨꯊꯤꯕꯒꯤ ꯃꯄꯥꯗ ꯅꯣꯡꯁꯨ ꯇꯞꯅ ꯃꯪꯁꯤꯜꯂꯛꯂꯤ ꯅꯨꯡꯁꯤꯠ ꯇꯞꯅ ꯇꯞꯅ ꯁꯤꯠꯄ ꯍꯧꯔꯛꯂꯤ ꯂꯩꯀꯥꯏꯒꯤ ꯑꯍꯜ ꯂꯃꯟꯁꯤꯡꯅ ꯈꯪꯂꯦ ꯃꯗꯨꯗꯤ ꯄꯨꯊꯤꯕ ꯃꯍꯥꯛꯀꯤ ꯂꯥꯏꯔꯤꯛ ꯍꯥꯡꯗꯣꯛꯈ꯭ꯔꯦ ꯍꯥꯏꯕ ꯄꯨꯊꯤꯕꯒꯤ ꯊꯕꯛ ꯑꯃꯨꯛ ꯍꯧꯔꯛꯀꯗꯧꯔꯦ ꯍꯥꯏꯕ ꯂꯩꯀꯥꯏꯒꯤ ꯑꯍꯜ ꯑꯃꯅ ꯃꯥꯒꯤ ꯃꯆꯥ ꯃꯁꯨꯁꯤꯡꯗ ꯏꯆꯥꯁꯥ ꯋꯥꯔꯅꯨ ꯑꯩꯈꯣꯏꯒꯤ ꯃꯍꯩ ꯃꯔꯣꯡ ꯉꯁꯤꯗꯒꯤ ꯑꯃꯨꯛ ꯍꯟꯅ ꯃꯥꯡ ꯇꯥꯛꯂꯔꯣꯏ ꯑꯩꯈꯣꯏꯒꯤ ꯂꯝ ꯃꯤꯡꯈꯣꯜ ꯁꯪꯕꯤꯕ ꯃꯄꯨꯗꯣ ꯁꯥꯐꯣꯡꯂꯔꯅꯤ ꯑꯊꯨꯕ ꯃꯇꯝꯗ ꯑꯉꯥꯡ ꯑꯃꯅ ꯄꯨꯄꯨ ꯅꯣꯡ ꯇꯥꯗꯧꯔꯦ ꯅꯣꯡꯗ ꯅꯠꯇꯦ ꯂꯦꯟ ꯐꯥꯎꯕ ꯌꯥꯔꯛꯄ ꯌꯥꯔꯤꯕꯅꯤ ꯁꯨꯁꯥ ꯕꯥꯖꯦ ꯏꯄꯨ ꯄꯨꯊꯤꯕꯒꯤ ꯁꯤꯟꯐꯝꯁꯦ ꯃꯈꯥ ꯇꯥꯅ ꯑꯃꯨꯛ ꯇꯧꯍꯜꯂꯁꯤ ꯃꯔꯝꯗꯤ ꯊꯋꯥꯟꯒꯤ ꯂꯩꯀꯥꯏꯗꯤ ꯊꯋꯥꯟꯕꯨ ꯌꯥꯝ ꯄꯨꯛꯅꯤꯡ ꯊꯧꯒꯠꯄꯤ ꯑꯗꯣ ꯍꯧꯖꯤꯛꯇꯤ ꯌꯥꯗ꯭ꯔ ꯃꯥꯜꯂꯤꯗ ꯏꯕꯣ ꯃꯥꯒꯤ ꯕꯨꯠꯇꯨꯅ ꯄꯣꯠꯆꯩ ꯍꯨꯔꯥꯟꯕ ꯃꯍꯩ ꯃꯔꯣꯡ ꯍꯨꯔꯥꯟꯕ ꯃꯥꯡꯍꯟ ꯇꯥꯛꯍꯟꯕ ꯃꯤ ꯀꯤꯍꯟ ꯈꯪꯍꯟꯕ ꯇꯧꯗꯅ ꯃꯌꯥꯝꯗꯨꯅ ꯊꯋꯥꯟꯕꯨ ꯂꯩꯀꯥꯏꯗꯒꯤ ꯇꯥꯟꯊꯣꯛꯂꯅꯤ ꯍꯥꯏꯅꯕ ꯐꯥꯎꯕ ꯌꯧꯅꯔꯕ ꯃꯥꯜꯂꯤ ꯂꯨꯔꯤꯕꯗꯤ ꯊꯋꯥꯟꯗꯨ ꯂꯩꯀꯥꯏꯗꯒꯤ ꯍꯦꯛ ꯇꯥꯟꯊꯣꯛꯂꯨꯕꯗ ꯂꯩꯀꯥꯏꯗꯨꯁꯨ ꯊꯋꯥꯟꯅ ꯐꯗꯤ ꯁꯥꯗꯅ ꯅꯩꯒꯦ ꯍꯥꯏꯔꯅꯤ ꯇꯧꯔꯤꯁꯤ ꯃꯗꯨꯅ ꯄꯨꯊꯤꯕꯁꯦ ꯎꯆꯤꯗ ꯑꯃꯨꯛ ꯍꯟꯖꯤꯜꯍꯟꯕ ꯍꯥꯏꯕꯁꯦ ꯃꯊꯧ ꯊꯤꯅ ꯇꯥꯔꯦ ꯁꯣꯝꯗ ꯏꯄꯨꯗꯨ ꯃꯥꯒꯤ ꯂꯥꯏꯔꯤꯛꯀꯤ ꯂꯃꯥꯏ ꯑꯍꯥꯟꯕꯗꯨ ꯃꯄꯨꯡ ꯐꯥꯅ ꯍꯥꯡꯗꯣꯛꯈꯤꯕꯒ ꯑꯇꯤꯌꯥꯗꯨ ꯑꯈꯥꯛ ꯑꯔꯥꯎꯅ ꯃꯥꯏꯀꯩ ꯊꯨꯡꯅ ꯅꯤꯜꯂꯔꯤ ꯑꯇꯤꯌꯥꯗꯨ ꯑꯈꯥꯛ ꯑꯔꯥꯎꯅ ꯃꯥꯏꯀꯩ ꯊꯨꯡꯅ ꯅꯤꯜꯂꯔꯤ ꯉꯁꯤꯒꯤ ꯑꯍꯤꯡꯒꯤ ꯑꯈꯥꯛ ꯑꯔꯥꯎ ꯑꯉꯛꯄꯒꯤ ꯃꯁꯛꯅꯤ ꯈꯨꯜ ꯂꯩꯀꯥꯏ ꯀꯌꯥ ꯃꯄꯥꯜꯗ ꯆꯦꯟꯊꯣꯛꯇꯨꯅ ꯑꯇꯤꯌꯥ ꯃꯊꯛꯇ ꯌꯦꯡꯅꯔꯝꯃꯤ ꯅꯣꯡꯂꯩ ꯅꯨꯡꯁꯤꯠ ꯂꯩꯀꯥꯏ ꯈꯨꯜꯁꯤꯡ ꯌꯧꯁꯤꯟꯅꯔꯛꯂꯤ ꯑꯇꯤꯌꯥꯗꯨ ꯅꯣꯡꯊꯥꯡꯅ ꯌꯦꯡꯕꯗ ꯐꯖꯍꯜꯂꯤ ꯃꯩ ꯑꯃꯨꯛ ꯃꯝ ꯑꯃꯨꯛ ꯉꯥꯟ ꯇꯧꯗꯅ ꯑꯃꯥꯏꯕ ꯊꯋꯥꯟꯁꯨ ꯃꯄꯥꯟꯗ ꯊꯣꯛꯂꯒ ꯑꯇꯤꯌꯥ ꯃꯊꯛꯇ ꯌꯦꯡꯂꯒ ꯍꯟꯗꯛꯇꯤ ꯍꯅꯨꯕ ꯅꯪ ꯑꯩꯒꯤ ꯈꯨꯠꯇꯒꯤ ꯆꯦꯟꯕ ꯉꯝꯗꯧꯕ ꯃꯥꯟꯗ꯭ꯔꯦꯕ ꯑꯌꯨꯛꯅꯤ ꯄꯨꯊꯤꯕꯗꯨ ꯂꯩꯀꯥꯏꯒꯤ ꯆꯨ ꯊꯥꯕ ꯏꯪꯈꯣꯜ ꯑꯃꯗ ꯆꯨꯒꯤ ꯃꯄꯨꯒ ꯆꯨꯔꯛꯇ ꯆꯪꯗꯨꯅ ꯆꯨ ꯌꯥꯜꯂꯤ ꯄꯨꯊꯤꯕꯅ ꯑꯩꯗꯤ ꯆꯨꯁꯦ ꯂꯩꯒꯦꯀꯣ ꯏꯕꯨꯡꯉꯣ ꯏꯁꯨ ꯑꯅꯤꯗꯨꯒꯤꯅꯤ ꯏꯄꯨ ꯃꯃꯟꯗꯤ ꯀꯣꯟꯅ ꯂꯧꯖꯒꯦ ꯏꯁꯨ ꯑꯅꯤꯒꯤ ꯄꯨꯕꯤꯈꯣ ꯏꯄꯨ ꯃꯍꯥꯎ ꯇꯪꯍꯜꯂꯣ ꯐꯔꯦ ꯑꯗꯨꯗꯤ ꯑꯩ ꯅꯪꯒꯤ ꯆꯨꯁꯦ ꯃꯍꯥꯎ ꯌꯦꯡꯂꯒꯦꯀꯣ ꯑꯗꯣ ꯏꯄꯨ ꯑꯩꯒꯤ ꯆꯨꯁꯤꯡ ꯑꯁꯤꯗꯤ ꯃꯥꯡ ꯇꯥꯛꯄꯗꯒꯤ ꯀꯟꯕꯤꯌꯨꯀꯣ ꯏꯄꯨ ꯃꯁꯤ ꯌꯣꯜꯂꯒ ꯃꯤꯒꯤ ꯄꯨꯟꯁꯤꯜꯂꯤꯕ ꯃꯔꯜꯁꯤꯡꯁꯦ ꯑꯃꯨꯛ ꯁꯤꯡꯗꯣꯛꯆꯒꯗꯧꯔꯤꯕꯅꯤ ꯏꯄꯨ ꯋꯥꯈꯜ ꯋꯥꯒꯅꯨ ꯀꯤꯒꯅꯨ ꯑꯩꯅ ꯐꯅꯅꯕ ꯂꯣꯏꯅ ꯁꯤꯜꯂꯛꯀꯅꯤꯀꯣ ꯁꯣꯝꯗ ꯊꯋꯥꯟꯗꯨ ꯂꯩꯀꯥꯏꯒꯤ ꯃꯤꯑꯣꯏꯁꯤꯡꯅ ꯃꯥꯒꯤ ꯕꯨꯠꯅ ꯍꯨꯔꯥꯟꯕꯤꯈꯤꯕ ꯑꯃꯗꯤ ꯃꯥꯡ ꯇꯥꯛꯍꯟꯈ꯭ꯔꯕ ꯃꯍꯩ ꯃꯔꯣꯡꯁꯤꯡ ꯁꯤꯡꯗ꯭ꯔꯕꯗꯤ ꯊꯋꯥꯟꯒꯤ ꯌꯨꯝ ꯃꯩ ꯊꯥꯔꯅꯤ ꯍꯥꯏꯗꯅ ꯂꯣꯏꯅꯔꯦ ꯊꯋꯥꯟꯁꯨ ꯋꯥꯈꯜ ꯇꯥꯒꯗ꯭ꯔꯥ ꯍꯥꯏꯔꯒ ꯂꯩꯀꯥꯏꯗ ꯍꯦꯟꯅ ꯁꯤꯡꯅꯔꯗꯨꯅ ꯌꯨꯝꯊꯣꯡ ꯈꯨꯗꯤꯡꯒꯤ ꯕꯨꯠ ꯑꯗꯨ ꯊꯥꯖꯤꯟꯗꯨꯅ ꯃꯉꯣꯟꯗ ꯋꯥ ꯀꯥ ꯍꯦꯟꯅ ꯈꯨꯗꯣꯝꯕꯤꯁꯤꯡꯗꯨꯅ ꯉꯥꯡꯂꯝꯕꯁꯤꯡ ꯍꯥꯠꯂꯒꯦ ꯈꯜꯂꯦ ꯅꯨꯃꯤꯗꯥꯡ ꯑꯃꯅꯤ ꯊꯋꯥꯟꯒꯤ ꯂꯩꯀꯥꯏꯒꯤ ꯌꯨꯝꯒꯤ ꯌꯦꯅꯈꯥ ꯑꯃꯗꯅꯤ ꯅꯨꯄꯤ ꯑꯃ ꯃꯅꯤꯡꯗ ꯀꯣꯟ ꯐꯦꯡꯂꯤꯉꯩ ꯋꯥꯄꯜ ꯃꯔꯛꯇꯒꯤ ꯃꯤ ꯁꯤꯕꯗ ꯄꯨꯠꯂꯣꯏꯅꯕ ꯆꯟꯗ ꯋꯥ ꯌꯨꯡꯅꯕ ꯋꯥ ꯄꯥꯝꯃꯤ ꯑꯩ ꯅꯨꯄꯤꯗꯣ ꯈꯪꯄ꯭ꯔꯦꯛ ꯈꯪꯅ ꯋꯥꯄꯜꯗ ꯌꯦꯡꯂꯒ ꯍꯦ ꯀꯅꯥꯅꯣ ꯍꯥ ꯑꯗꯨꯗ
ꯉꯥꯎꯁꯤꯜꯂꯛꯏꯗꯣ ꯀꯅꯥꯅꯣ? ꯇꯌꯥꯏ ꯇꯌꯥꯏ ꯋꯥꯄꯜꯗ ꯃꯤ ꯑꯃ ꯂꯩꯔꯦ. ꯏꯃꯨꯡꯗꯒꯤ ꯌꯥꯏꯃꯗꯨ ꯊꯥꯡꯖꯧ ꯑꯃ ꯄꯥꯏꯔꯒ ꯆꯦꯟꯊꯣꯔꯛꯂꯤ. ꯀꯅꯥ ꯂꯩꯔꯦꯕ? ꯊꯥꯡꯖꯧꯁꯤꯅ ꯌꯥꯟꯒꯦꯅꯦ. ꯇꯨ ꯋꯥꯄꯜꯗꯤ ꯌꯦꯡꯉꯣ. ꯋꯥꯄꯜ ꯃꯔꯛꯇꯒꯤ ꯃꯨꯁꯨꯛ ꯃꯨꯕ ꯃꯃꯤꯠ ꯑꯅꯤ ꯉꯧꯔꯣꯛ ꯉꯧꯕ ꯋꯥꯄꯜꯃꯨꯛ ꯋꯥꯡꯕ ꯃꯃꯩ ꯁꯥꯡꯅ ꯄꯥꯟꯕ ꯕꯨꯠ ꯑꯃ ꯋꯥꯁꯤꯡꯗꯨ ꯃꯈꯨꯠ ꯌꯦꯠ ꯑꯣꯏꯅ ꯄ꯭ꯔꯣꯛ ꯄ꯭ꯔꯣꯛ ꯂꯥꯎꯅ ꯅꯝꯈꯥꯏꯔꯒ ꯊꯣꯛꯂꯛꯏ. ꯅꯨꯄꯤꯗꯨꯗꯤ ꯕꯨꯠꯇꯨ ꯎꯕꯗ ꯋꯥꯟꯊꯈ꯭ꯔꯦ. ꯅꯤꯄꯥꯗꯨ ꯕꯨꯠꯇꯨꯗ ꯌꯦꯡꯈꯠꯂꯒ ꯅꯪꯒꯤ ꯀꯤꯍꯦ. ꯕꯨꯠꯇꯨ ꯍꯟꯗꯛꯇꯤ ꯁꯛꯂꯣꯟ ꯑꯃ ꯑꯣꯜꯂꯝꯂꯦ. ꯕꯨꯠꯇ ꯕꯨꯠ ꯍꯥꯏꯕꯗꯨ ꯑꯣꯏꯔꯦ ꯃꯥꯏꯊꯣꯡꯗꯣ. ꯂꯣꯏꯇꯥꯡ ꯑꯃꯗꯤ ꯂꯥꯏꯖꯅ ꯑꯍꯥꯟꯕ ꯎꯈꯤꯕꯗꯨꯃꯛ ꯑꯣꯏꯔꯝꯂꯦ. ꯕꯨꯠꯇꯨ ꯃꯈ꯭ꯌꯥꯠꯇꯨ ꯅꯥꯔꯨꯝ ꯌꯧꯅ ꯌꯥꯠꯈꯩ. ꯅꯤꯄꯥꯗꯨꯗ ꯍꯥꯏꯐꯦꯠ ꯅꯣꯛꯂꯒ ꯅꯤꯄꯥꯗꯨꯗ ꯌꯦꯡꯊꯔꯒ ꯏꯄꯨꯅ ꯄꯥꯈꯣꯜ ꯊꯥꯔꯛꯄꯅꯤ. 이쁘부 째이바 따이봉 미싱 사톡로 좋아하더라. 그라이 능기 루피도 아이기 진작 오이기 아두가 옥 들어간다 능싸게. 시디 톡도 왕이다. 탕종걸 언니랑 토끼게다. 아이 누비 능하고로네 미는 싸바나 한 키부 다리를 낭보 찔러오르 시네 낭보 한걸로네. 부또 니파아두다 마코또 헥람락바가 그롬다기노 강다바 ꯃꯩꯕꯨꯜ ꯑꯃꯈꯛ ꯄꯥꯏꯁꯤꯜꯂꯛꯂꯒ ꯕꯨꯠ ꯑꯗꯨꯗ ꯊꯣꯝꯖꯤꯟꯈꯤꯕꯒꯨꯝꯅ ꯊꯪꯅꯕꯒꯤ ꯌꯨꯝ ꯑꯗꯣꯝꯗ ꯕꯨꯠ ꯑꯗꯣ ꯁꯨꯞꯄꯒ ꯂꯥꯎꯔꯒ ꯄꯥꯏꯁꯤꯟꯈꯤ ꯕꯨꯠꯇꯨ. ꯑꯗꯨꯒ ꯌꯨꯝꯗꯨꯗ ꯄꯣꯞ ꯂꯥꯎꯅ ꯍꯥꯏꯖꯤꯟꯗꯅ ꯊꯣꯝꯖꯤꯟꯈꯤ. ꯌꯨꯝꯗꯣ ꯁꯦꯡꯀꯨꯞ ꯁꯥꯏ ꯕꯨꯠꯇꯨꯅ ꯊꯣꯝꯖꯤꯟꯕꯗ. ꯂꯥꯏꯕꯛ ꯐꯕꯗꯤ ꯌꯨꯝ ꯑꯗꯣ ꯑꯃꯟꯕ ꯃꯤ ꯂꯩꯅꯗꯕ ꯌꯨꯝ ꯑꯣꯏꯔꯝꯂꯦ. ꯕꯨꯠꯇꯨ ꯋꯥꯈꯜꯗ ꯇꯔꯪ ꯑꯃ ꯏꯆꯠ ꯆꯠꯅ ꯍꯧꯒꯠꯂꯛꯏ. ꯀꯔꯤꯅꯣ ꯁꯤ ꯊꯣꯝꯈꯤꯕꯗ ꯍꯥ? ꯀꯔꯤꯅꯣ ꯃꯩꯕꯨꯜ ꯑꯃ ꯑꯃꯨꯛ ꯑꯩ ꯇꯝꯅ ꯄꯥꯏꯁꯤꯜꯂꯛꯂꯤꯕꯁꯤꯕꯣ ꯍꯥ? ꯃꯩꯕꯨꯜ ꯑꯃꯁꯨ ꯑꯃꯨꯛ ꯕꯨꯠꯇꯨ ꯇꯝꯅ ꯍꯥꯏꯖꯤꯟꯗꯅ ꯄꯥꯏꯁꯤꯜꯂꯛꯏ. ꯑꯗꯨꯒ ꯕꯨꯠ ꯑꯗꯨꯗ ꯄꯣꯞ ꯂꯥꯎꯅ ꯑꯃꯨꯛ ꯃꯩꯔꯤꯛ ꯍꯧꯅ ꯊꯣꯝꯖꯤꯟꯈꯤ. ꯕꯨꯠꯇꯨ ꯑꯃꯨꯛ ꯃꯁꯥꯗꯣ ꯃꯩ ꯆꯥꯛꯂꯒ ꯁꯨꯃꯥꯡꯂꯣꯝꯗ ꯅꯥꯄꯤ ꯃꯔꯛꯇ ꯁꯤꯠꯂꯒ ꯄꯥꯏꯊꯣꯛꯈꯤ. ꯊꯥꯡꯖꯧ ꯄꯥꯏꯕ ꯅꯤꯄꯥꯗꯨ ꯃꯩꯕꯨꯜ ꯄꯥꯏꯔꯛꯄ ꯃꯐꯝ ꯑꯗꯨꯗ ꯌꯦꯡꯂꯨꯕꯗ ꯍꯨꯌꯥ ꯑꯅꯤ ꯁꯤꯡꯖꯪ ꯃꯨꯛ ꯆꯧꯕ ꯁꯤꯛꯄꯤꯗꯧꯅ ꯃꯅꯥ ꯑꯅꯤ ꯄꯥꯟꯕ ꯃꯁꯝ ꯃꯨꯁꯨꯛ ꯃꯨꯅ ꯁꯥꯡꯕ ꯃꯨꯁꯨꯛ ꯃꯨꯕ ꯁꯤꯛꯄꯤꯒꯤ ꯃꯁꯥ ꯄꯥꯟꯕ ꯅꯤꯄꯥ ꯑꯃ ꯃꯌꯥꯗꯨ ꯈꯤꯒꯠꯂꯒ ꯕꯨꯠꯇꯨꯒꯤ ꯃꯅꯥꯛꯇ ꯊꯨꯅ ꯌꯥꯡꯅ ꯄꯥꯏꯁꯤꯜꯂꯛꯇꯨꯅ ꯕꯨꯠ ꯑꯗꯨꯗ ꯀꯤꯟꯅ ꯖꯣꯞ ꯂꯥꯎꯅ ꯑꯃꯨꯛ ꯊꯤꯟꯖꯤꯟꯈꯤ. ꯕꯨꯠꯇꯨ ꯁꯤꯛꯄꯤ ꯃꯥꯟꯕ ꯅꯤꯄꯥ ꯑꯗꯨ ꯎꯕꯗ ꯊꯤꯟꯖꯤꯜꯂꯛꯄ ꯀꯤꯜꯗꯨ ꯉꯥꯛꯂꯒ 시디 아마이바 타와나 앵온다 예클라고 웃바 아마이바 부티바기 붓 만바 따이봉 미드니더라. 니파두나 하이 아뽕바 니기 미나이 붓 아이 미나이 나티 아두부 아이 이부 부티바기 마나야마니 낭부 나티 밤다 떼자루나바 이쁘나 타락바 낭부 란비바 락바 미락사 아마니 아이 어디디 낭 아이나 나 사노루싱도 토딕라가 이쁘기 마나까 어이 하라가 부다래. 낭나 이부 봐봐봐. 어이 마이 불세 나야다. 어이 노랭이가 야농이 마이 불 값을래. 아이씨 이부 아이부 뭉터 간비올라오. 아이씨래. Amai bathawangi bud aduna ipugi lai manba bud adubu konsilaga mayaduna ipugi bit nipa adugi makokto umge tobaga nipa aduna thawangi hingchaba manba bud adugi makhyato makut aniduna phakthoklaga prok prok lawnga hekta segai makhyato thawangi bud maphamduda loisinkhre aduga masa panba nipa aduna thawangi budto makhona chappaga nungthakta pairaga purakle aduga thawangi yumthakta thadaraga sekpigi masa panba nipa aduna maibul amasu thawangi yumthakta thadaram. Hausi thawangi bud sanafam yumdo charu iku mai chakpagumna chaklaga leire thawanga magi budtuga punna tha kharagi matungni ipu puthibado masu ani duga achoba turel amagi iyaida hi amada tongdi makhoi ahumdu khul adubu thadoklaga mafam amada chatpa mali loitangna pupu aibu amaiba tambineba matam kharadi aikhoi ahum napu adugi manakta leiruba tare aduga amu halaksi laizana pupu aidi lairik mayek oina tamba pame amaiba tambadi mi yamna phatte. amaiba haidi but saraba adubu natene hidaki amaibani nabungna tamgadoribasi. Loidanga laizagado mapuda harauna konsinje adubu ipu puthibana makhoi anibu mafam amada puribado mahaki mamal yamlaba afaba mahaisinga dubu mana sibada pukhiba pamubagi
मसु अनिदा ताकथोकनाबा तंबीनाबा पुरीबनी।